ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯁꯤꯟꯊꯣꯏꯕ ꯑꯉꯣꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯃꯃꯥꯡꯉꯩ ꯃꯇꯝ ꯑꯃꯗ ꯈꯨꯜ ꯑꯃꯗ ꯌꯥꯝꯅ ꯂꯥꯏꯔꯕ ꯏꯃꯨꯡ ꯑꯃ ꯂꯩꯔꯝꯃꯤ꯫ ꯏꯃꯨꯡ ꯑꯗꯨ ꯊꯥꯕꯂꯩꯒꯤ ꯏꯃꯨꯡꯅꯤ꯫ ꯊꯥꯕꯂꯩꯒꯤ ꯂꯥꯏꯔꯕ ꯈꯥꯡꯄꯣꯛꯁꯪ ꯑꯗꯨꯗ ꯃꯆꯥꯅꯨꯄꯥꯒ ꯃꯥꯒꯇꯅꯤ ꯂꯩꯔꯤꯕ꯫ ꯃꯆꯥꯅꯨꯄꯤ ꯑꯍꯜ ꯑꯌꯤꯡꯕꯤꯗꯤ ꯃꯌꯨꯝ ꯄꯥꯟꯈ꯭ꯔꯦ꯫ ꯃꯆꯥꯅꯨꯄꯥ ꯄꯥꯔꯤꯁꯨ ꯊꯕꯛ ꯁꯨꯕ ꯅꯣꯝꯕ ꯌꯥꯝꯅ ꯀꯜꯂꯝꯃꯤ꯫ ꯑꯍꯜ ꯑꯣꯏꯔꯕꯤ ꯃꯃꯥꯕꯨ ꯊꯕꯛ ꯀꯔꯤꯁꯨ ꯁꯨꯍꯜꯂꯝꯗꯦ꯫ ꯄꯥꯔꯤ ꯅꯣꯡꯃ ꯅꯣꯡꯃꯒꯤ ꯑꯐꯪꯕ ꯊꯕꯛ ꯁꯨꯗꯨꯅ ꯃꯃꯥꯒ ꯃꯈꯣꯏ ꯑꯅꯤꯒꯤ ꯄꯨꯛꯆꯥꯛ ꯑꯣꯏꯔꯝꯃꯤ꯫ ꯅꯣꯡꯃꯒꯤ ꯅꯨꯃꯤꯠꯅꯤ, ꯄꯥꯔꯤꯗꯨ ꯊꯕꯛ ꯁꯨꯕ ꯆꯠꯂꯨꯔꯒ ꯃꯌꯨꯝꯗ ꯍꯜꯂꯛꯂꯝꯃꯤ꯫ ꯃꯥꯅ ꯃꯌꯨꯝꯒꯤ ꯊꯣꯡꯒꯥꯜ ꯍꯦꯛ ꯆꯪꯂꯛꯄꯒ ꯃꯈꯣꯏꯒꯤ ꯂꯩꯀꯥꯏꯗꯨ ꯂꯩꯕ ꯊꯥꯔꯨꯒ ꯍꯦꯛ ꯊꯦꯡꯅꯔꯝꯃꯤ꯫ "ꯏꯅꯦ, ꯂꯥꯛꯄꯤꯔꯝꯂꯤꯕ꯭ꯔꯥ?" "ꯍꯣꯏ ꯏꯕꯨꯡꯉꯣ, ꯏꯅꯦꯁꯦ ꯅꯃꯥꯒ ꯋꯥꯔꯤ ꯑꯝꯇ ꯁꯥꯟꯅꯒꯦ ꯍꯥꯏꯗꯅ ꯂꯥꯛꯂꯝꯂꯤꯕꯅꯤ꯫" "ꯏꯃꯥꯒ ꯋꯥꯔꯤꯕꯨ ꯁꯥꯕꯤꯔꯛꯂꯕ꯭ꯔꯥ ꯏꯅꯦ?" "ꯍꯣꯏ, ꯍꯣꯏ, ꯏꯅꯦ ꯅꯃꯥꯒ ꯋꯥꯔꯤ ꯁꯥꯟꯅꯔꯛꯑꯦ꯫ ꯑꯗꯣ ꯏꯅꯦꯁꯨ ꯑꯇꯩ ꯑꯇꯩ ꯆꯠꯀꯗꯕ ꯊꯕꯛ ꯈꯔꯁꯨ ꯂꯩꯔꯤ, ꯑꯃꯨꯛ ꯌꯧꯈ꯭ꯔꯒꯦ꯫" "ꯍꯣꯏ ꯏꯅꯦ, ꯑꯩꯁꯨ ꯁꯨꯝ ꯂꯩꯖꯍꯧꯔꯦ꯫" ꯁꯤ ꯍꯥꯏꯔꯒ ꯄꯥꯔꯤꯁꯨ ꯊꯣꯡꯒꯥꯜꯗꯒꯤ ꯃꯌꯨꯝ ꯇꯝꯅ ꯆꯪꯂꯛꯏ꯫ ꯃꯃꯥ ꯊꯥꯕꯂꯩꯗꯨ ꯃꯥꯡꯒꯣꯜꯗ ꯃꯊꯥ ꯁꯥꯅ ꯐꯝꯗꯨꯅ ꯂꯩꯔꯝꯃꯤ꯫ "ꯏꯃꯥ, ꯏꯅꯦ ꯊꯔꯣꯅ ꯑꯩꯈꯣꯏꯗ ꯂꯥꯛꯂꯝꯂꯤꯕꯁꯦ ꯏꯆꯦ ꯂꯨꯍꯣꯡꯕꯗ ꯃꯉꯣꯟꯗꯒꯤ ꯁꯦꯜ ꯈꯔ ꯂꯧꯔꯨꯕꯗꯨ ꯑꯗꯨ ꯄꯤꯌꯨ ꯍꯥꯏꯗꯅ ꯂꯥꯛꯑꯝꯃꯤꯔꯥ?" "ꯃꯥꯅꯤ, ꯁꯦꯜꯗꯨꯒꯤꯅꯤ ꯃꯥꯅ ꯂꯥꯛꯂꯝꯂꯤꯕꯗꯣ꯫ ꯃꯥꯒꯤ ꯁꯦꯜꯗꯣ ꯍꯟꯗꯛꯀꯤ ꯊꯥꯁꯤꯗ ꯁꯣꯏꯗꯕꯤꯗ ꯄꯤꯌꯨ ꯍꯥꯏꯔꯝꯂꯤꯕꯅꯤ꯫" ꯄꯥꯔꯤꯗꯨ ꯁꯣꯔ ꯁꯥꯡꯅ ꯍꯣꯟꯗꯣꯛꯂꯒ ꯐꯝꯊꯩ, ꯑꯗꯨꯒ ꯇꯞꯅ ꯃꯃꯥꯗ ꯁꯨꯝ ꯍꯥꯏꯔꯛꯏ, "ꯏꯃꯥ, ꯁ꯭ꯋꯥꯏꯁꯤꯗ ꯁꯨꯝ ꯑꯐꯪꯕ ꯊꯕꯛ ꯈꯔ ꯇꯦꯛ ꯇꯦꯛ ꯁꯨꯕꯁꯤꯅꯗꯤ ꯑꯣꯏꯒꯗꯧ ꯃꯥꯟꯗ꯭ꯔꯦ꯫ ꯃꯤꯒꯤ ꯇꯣꯜꯂꯤꯕ ꯁꯦꯜꯁꯤꯁꯨ ꯁꯤꯡꯗꯣꯛꯇꯕ ꯌꯥꯔꯣꯏ꯫ ꯑꯗꯨꯅ ꯑꯩ ꯃꯇꯝ ꯈꯔ ꯂꯥꯡꯐꯩꯗ ꯑꯣꯏꯅ ꯆꯠꯇꯨꯅ ꯁꯦꯜ ꯇꯥꯜꯂꯨꯔꯒꯦ꯫ ꯈꯪꯗ꯭ꯔꯦꯗ ꯇꯧꯔꯤꯁꯦ, ꯏꯃꯥꯅ ꯂꯥꯏꯔꯕꯤ ꯑꯣꯏꯔꯨꯕꯅ ꯏꯆꯥꯁꯨ ꯅꯄꯨꯝ ꯍꯦꯛ ꯊꯤꯠꯄ ꯃꯈꯩ ꯊꯕꯛ ꯁꯨꯕꯗ ꯋꯥꯔꯦꯗꯣ꯫" "ꯏꯃꯥ, ꯅꯆꯥ ꯀꯩꯁꯨ ꯋꯥꯗꯦ꯫ ꯄꯥꯕꯅ ꯂꯩꯈꯤꯗ꯭ꯔ ꯃꯇꯨꯡ ꯏꯃꯥꯅ ꯑꯋꯥ ꯑꯅꯥ ꯊꯤꯗꯅ ꯏꯆꯦꯒ ꯑꯩꯒꯕꯨ ꯆꯥꯎꯅꯅꯕ ꯌꯣꯛꯄꯤꯔꯛꯄꯅꯤ꯫ ꯍꯧꯖꯤꯛꯇꯤ ꯅꯆꯥꯁꯨ ꯄꯥꯡꯒꯜ ꯆꯥꯎꯔꯦ꯫ ꯑꯗꯨꯅ ꯏꯃꯥꯕꯨ ꯅꯨꯡꯉꯥꯏꯅ ꯊꯝꯕ ꯍꯥꯏꯕꯁꯦ ꯅꯆꯥ ꯑꯩꯒꯤ ꯇꯧꯗꯕ ꯌꯥꯗ꯭ꯔꯕ ꯏꯊꯧꯅꯤ꯫ ꯑꯗꯨꯅꯤꯗꯅ ꯑꯐꯕ ꯃꯃꯥ ꯅꯤꯡꯕ ꯃꯆꯥ ꯍꯥꯏꯕꯁꯦ꯫ ꯃꯃꯥ ꯃꯄꯥ ꯑꯣꯏꯕꯁꯤꯡꯅ ꯃꯆꯥ ꯄꯣꯛꯂꯤꯕꯁꯦ ꯍꯌꯦꯡꯋꯥꯏ ꯃꯈꯣꯏꯅ ꯑꯍꯜ ꯑꯣꯏꯁꯤꯜꯂꯛꯂꯕ ꯀꯥꯟ, ꯁꯨꯕ ꯅꯣꯝꯕ ꯉꯝꯂꯛꯇ꯭ꯔ ꯃꯇꯝꯗ ꯃꯆꯥ ꯑꯣꯏꯔꯤꯕꯁꯤꯡ ꯑꯗꯨꯅ ꯅꯨꯡꯉꯥꯏꯅ ꯊꯝꯕꯤꯒꯅꯤ ꯍꯥꯏꯕꯒꯤ ꯑꯁꯥꯗ ꯃꯆꯥ ꯄꯣꯛꯅꯔꯤꯕꯅꯤ꯫ ꯑꯗꯨ ꯏꯃꯥ, ꯅꯤꯉꯣꯜ ꯆꯥꯛꯀꯧꯕꯁꯨ ꯀꯨꯏꯁꯤꯜꯂꯛꯇ꯭ꯔꯦ꯫ ꯃꯃꯥꯡ ꯆꯍꯤꯁꯨ ꯑꯅꯥ ꯑꯌꯦꯛꯀ ꯌꯥꯎꯕꯗ ꯏꯆꯦꯗꯣ ꯆꯥꯛ ꯀꯧꯕ ꯉꯝꯍꯧꯗ꯭ꯔꯦ꯫ ꯑꯗꯨꯅ ꯍꯟꯗꯛꯀꯤ ꯆꯍꯤꯗꯤ ꯏꯆꯦꯕꯨꯁꯨ ꯆꯥꯛ ꯀꯧꯕꯤꯒꯦ ꯍꯥꯏꯅ ꯈꯜꯂꯤ꯫ ꯍꯣꯏ, ꯍꯣꯏ, ꯏꯆꯥꯅ ꯅꯆꯦꯕꯨ ꯆꯥꯛ ꯀꯧꯕꯤꯒꯦ ꯍꯥꯏꯕꯗꯣ ꯀꯧꯕꯤꯔꯁꯤ꯫ ꯅꯆꯦꯗꯣ ꯃꯃꯥꯡ ꯆꯍꯤꯁꯨ ꯆꯥꯛ ꯀꯧꯕꯤꯗ꯭ꯔꯦ꯫ ꯃꯕꯨꯛꯅꯤꯡ ꯅꯨꯡꯁꯤꯔꯝꯂꯅꯤ ꯑꯗꯨꯅ ꯏꯆꯥꯗꯣ ꯁꯦꯠꯄ ꯆꯥꯕꯁꯨ ꯃꯅꯤꯡ ꯊꯨꯡꯖꯈꯤꯗ꯭ꯔꯕꯅꯤ꯫ ꯏꯃꯥꯒ ꯏꯆꯦꯒꯒꯤꯗꯃꯛꯇ ꯅꯆꯥ ꯄꯥꯔꯤ ꯑꯩ ꯂꯩꯔꯤꯕꯁꯤꯗꯤ ꯀꯔꯤꯁꯨ ꯄꯨꯛꯅꯤꯡ ꯁꯣꯟꯊꯕꯤꯒꯅꯨ꯫ ꯏꯆꯥꯒꯤ ꯋꯥꯍꯩꯁꯦ ꯇꯥꯕꯗ ꯏꯃꯥꯒꯤ ꯊꯃꯣꯏꯁꯤ ꯄꯦꯜꯂꯦ꯫ ꯏꯃꯥꯅꯦ, ꯏꯆꯥ ꯄꯣꯛꯆꯕꯒꯤ, ꯏꯆꯥ ꯅꯨꯄꯥ ꯄꯣꯛꯆꯕꯒꯤ ꯃꯍꯩ ꯌꯥꯜꯂꯤ꯫ ꯑꯗꯨ ꯏꯃꯥ, ꯑꯩ ꯇꯥ ꯇꯣꯂꯃꯨꯒ ꯑꯃꯨꯛꯇ ꯎꯅꯔꯨꯒꯦ꯫ ꯇꯥ ꯇꯣꯂꯃꯨꯗꯣ ꯉꯁꯥꯏ ꯊꯕꯛ ꯁꯨꯕꯒꯤ ꯃꯤ ꯊꯤꯔꯝꯃꯤ ꯍꯥꯏꯕꯅꯤ꯫ ꯑꯩꯁꯨ ꯃꯥꯒꯤ ꯊꯕꯛꯇꯣ ꯈꯔ ꯌꯥꯎꯒꯦ ꯍꯥꯏꯔꯨꯒꯦ꯫ ꯍꯣꯏ, ꯍꯣꯏ, ꯉꯥꯏꯍꯥꯛ ꯆꯠꯂꯒ ꯎꯅꯔꯨꯔꯣ꯫ ꯄꯥꯔꯤꯗꯨ ꯊꯕꯛ ꯁꯨꯕ ꯌꯥꯎꯅꯕꯒꯤꯗꯃꯛꯇ ꯇꯣꯂꯃꯨꯒ ꯎꯅꯔꯨꯅꯤ ꯍꯥꯏꯗꯅ ꯃꯌꯨꯝꯗꯒꯤ ꯆꯠꯈ꯭ꯔꯦ꯫ ꯅꯥꯀꯜ ꯑꯃꯔꯣꯝꯗꯅ ꯇꯣꯂꯃꯨꯗꯨ ꯊꯕꯛ ꯁꯨꯕ ꯆꯠꯅꯕꯒꯤ ꯃꯤ ꯊꯤꯔꯨꯕ ꯃꯇꯨꯡ ꯃꯌꯨꯝꯗ ꯍꯜꯂꯛꯂꯝꯃꯤ꯫ ꯃꯥꯅ ꯃꯌꯨꯝꯗ ꯍꯜꯂꯛꯄ ꯃꯇꯝꯗ ꯁꯨꯃꯥꯡꯗꯨꯗ ꯑꯉꯥꯡ ꯃꯌꯥꯝ ꯑꯃ ꯁꯥꯟꯅꯗꯨꯅ ꯂꯩꯔꯝꯃꯤ꯫ ꯏꯁ, ꯀꯅꯥꯒꯤ ꯃꯆꯥꯁꯤꯡꯅꯣꯅꯦ ꯁꯨꯃꯥꯡꯁꯤ ꯂꯩꯔꯤ ꯑꯉꯥꯡ ꯃꯌꯥꯝꯁꯤꯕꯣ? ꯑꯣꯟꯊꯣꯛꯅ ꯌꯥꯝꯈ꯭ꯔꯦꯗ꯫ ꯁꯤ ꯍꯥꯏꯔꯒ ꯇꯣꯂꯃꯨꯗꯨ ꯃꯌꯨꯝ ꯇꯝꯅ ꯆꯪꯁꯤꯜꯂꯛꯏ꯫ ꯃꯥꯡꯒꯣꯜꯗꯨꯗ ꯐꯝꯗꯨꯅ ꯃꯥꯒꯤ ꯅꯨꯄꯤꯕꯨ ꯀꯧꯊꯣꯛꯂꯤ꯫ ꯑꯩ ꯇꯥꯊꯣꯠ, ꯇꯥꯊꯣꯠꯄꯤ, ꯅꯪꯕꯨ ꯏꯃꯨꯡꯗ ꯀꯔꯤ ꯇꯧꯔꯤꯒꯦ ꯍꯥꯏꯕꯅꯤ? ꯑꯩ ꯍꯜꯂꯛꯑꯦ, ꯃꯄꯥꯟꯗ ꯊꯣꯛꯂꯛꯎ ꯂꯥꯎꯅꯦ ꯅꯪꯕꯨ꯫ ꯀꯩꯅꯣ ꯅꯨꯄꯥ, ꯂꯥ ꯂꯥꯛꯄꯗꯧꯅ ꯑꯗꯨ ꯀꯟꯅ ꯀꯧꯔꯛꯂꯤꯕꯗꯨꯕꯨ? ꯇꯥꯊꯣꯠꯄꯤ, ꯁꯨꯃꯥꯡꯁꯤ ꯂꯩꯔꯤꯕ ꯑꯉꯥꯡ ꯃꯌꯥꯝꯁꯤꯕꯨ ꯀꯅꯥ ꯀꯅꯥꯒꯤ ꯃꯆꯥꯁꯤꯡꯅꯣ ꯍꯥꯏꯕꯅꯤ? ꯑꯣꯟꯊꯣꯛꯅ ꯌꯥꯝꯈ꯭ꯔꯦ꯫ ꯀꯩꯅꯣ ꯅꯨꯄꯥ, ꯅꯠꯇꯦ, ꯅꯪꯕꯨ ꯉꯥꯎꯔꯕ꯭ꯔꯣ? ꯅꯁꯥꯒꯤ ꯅꯆꯥ ꯐꯥꯎꯕ ꯃꯁꯛ ꯈꯪꯗ꯭ꯔꯕ꯭ꯔꯣ? ꯂꯩꯔꯤꯕ ꯑꯉꯥꯡ ꯃꯌꯥꯝꯁꯦ ꯅꯪꯒꯤ ꯅꯆꯥ ꯉꯥꯛꯇꯅꯤ, ꯃꯤꯒꯤ ꯃꯆꯥ ꯑꯝꯇ ꯌꯥꯎꯗꯤꯌꯦ꯫ ꯍꯥ? ꯑꯉꯥꯡ ꯃꯌꯥꯝꯁꯤꯕꯨ ꯑꯩꯈꯣꯏ ꯑꯅꯤꯒꯤ ꯏꯆꯥ ꯉꯥꯛꯇꯅꯦꯕ? ꯑꯩꯗꯤ ꯃꯤꯒꯤ ꯃꯆꯥꯁꯨ ꯌꯥꯎꯔꯕ꯭ꯔꯅ ꯈꯜꯂꯨꯔꯦꯗꯅ꯫ ꯏꯆꯦ, ꯏꯆꯦ, ꯑꯗꯨꯒꯗꯤ ꯑꯩꯒꯤ ꯏꯆꯥ ꯉꯥꯛꯇ ꯑꯣꯏꯔꯦꯀꯣ꯫ ꯏꯆꯥꯁꯤ ꯌꯥꯝꯃꯟꯗꯅ ꯃꯁꯤꯡ ꯀꯌꯥ ꯁꯨꯒꯦ ꯐꯥꯎ ꯀꯥꯎꯔꯦ ꯇꯧꯔꯤꯁꯦ꯫ ꯀꯔꯤꯅꯣ ꯃꯣꯏ ꯃꯄꯥꯅ ꯉꯥꯎ ꯉꯥꯎꯁꯤꯟꯅꯗꯅ ꯅꯆꯥꯗꯤ ꯄꯪꯄꯣꯛꯇ ꯄꯣꯛꯁꯤꯜꯂꯤ꯫ ꯅꯆꯥ ꯃꯁꯤꯡ ꯀꯥꯎꯔꯤꯁꯤꯕꯨ ꯀꯔꯤꯅꯣ? ꯍꯦꯔꯥ ꯅꯨꯄꯤ, ꯅꯆꯥꯅ ꯅꯪꯅ ꯄꯣꯛꯏ, ꯑꯗꯨꯒ ꯑꯃꯨꯛ ꯏꯔꯥꯜ ꯊꯪꯖꯤꯜꯂꯛꯂꯤꯕꯗꯨꯕꯨ ꯀꯔꯤꯒꯤꯅꯣ? ꯅꯪꯅ ꯏꯆꯥ ꯅꯨꯄꯤ ꯑꯃ ꯄꯣꯛꯁꯤ ꯍꯥꯏꯗꯅ ꯅꯨꯄꯤ ꯇꯥꯟꯕꯗ ꯅꯨꯄꯥ ꯉꯥꯛꯇ ꯅꯤꯄꯥꯜ ꯁꯨꯈ꯭ꯔꯤ ꯅꯠꯇ꯭ꯔꯣ? ꯀꯗꯥꯏꯗꯒꯤ ꯏꯆꯥ ꯅꯤꯄꯥꯜ ꯈꯛꯇꯅꯣ? ꯏꯆꯥ ꯅꯨꯄꯥ ꯉꯥꯛꯇ ꯃꯥꯄꯜꯅꯤ ꯄꯣꯛꯂꯤꯕꯁꯦ꯫ ꯃꯆꯥ ꯐꯥꯎꯕ ꯀꯌꯥ ꯁꯨꯒꯦ ꯈꯪꯗꯕ ꯅꯨꯄꯥ ꯑꯁꯤꯕꯨ ꯀꯔꯝꯕ ꯃꯄꯥꯅꯣ ꯍꯥꯏꯕꯅꯤ? ꯍꯣꯏꯅꯦ, ꯏꯔꯣꯏ ꯂꯣꯏꯕ ꯑꯉꯥꯡꯗꯨꯁꯨ ꯅꯨꯄꯤꯅꯦꯅ ꯈꯜꯂꯒ ꯑꯗꯨꯝ ꯅꯨꯄꯥ ꯑꯣꯏꯅ ꯄꯣꯛꯈꯤꯀꯣ꯫ ꯑꯗꯨꯒ ꯊꯥꯔꯒꯗꯤ ꯃꯥꯄꯜ ꯁꯨꯔꯦ꯫ ꯅꯨꯄꯤ, ꯅꯪꯅ ꯍꯥꯏꯕ ꯆꯨꯝꯃꯤꯍꯦ꯫ ꯍꯟꯗꯛ ꯑꯃꯨꯛꯀꯗꯤꯅꯦ, ꯏꯆꯥ ꯅꯨꯄꯤꯒ ꯄꯣꯛꯁꯦ ꯍꯥꯏꯕꯤꯔꯛꯂꯅꯨ꯫ ꯀꯅꯥꯒꯤ ꯃꯆꯥꯅꯣꯅ ꯑꯃꯨꯛ ꯍꯪꯕꯤꯔꯛꯀꯅꯤ꯫ ꯍꯥꯏꯔꯣꯏꯗ, ꯍꯥꯏꯔꯣꯏꯗ꯫ ꯑꯩꯕꯨ ꯏꯆꯥ ꯃꯁꯤꯡ ꯈꯪꯗꯕ ꯃꯄꯥꯗꯧꯅ ꯑꯣꯟꯊꯣꯛ ꯑꯣꯟꯊꯣꯛꯄ꯫ ꯑꯁꯤ ꯍꯥꯏꯔꯒ ꯇꯣꯂꯃꯨꯗꯨ ꯁꯨꯃꯥꯡꯗ ꯁꯥꯟꯅꯔꯤꯕ ꯃꯆꯥꯁꯤꯡ ꯑꯗꯨꯗ ꯑꯃꯨꯛ ꯌꯦꯡꯂꯦ꯫ ꯏꯆꯥꯅꯤꯅ ꯃꯨꯁꯨꯛ ꯃꯨꯁꯨꯛ ꯃꯨꯕ ꯉꯥꯛꯇ ꯑꯣꯏꯅ ꯍꯦꯛ ꯇꯧꯔꯗꯅ, ꯃꯤꯒꯤ ꯃꯆꯥꯅ ꯉꯧꯔꯣꯛ ꯉꯧꯔꯗꯅ ꯂꯥꯏ ꯃꯆꯥꯗꯨ ꯃꯉꯥꯏꯅ ꯐꯖꯔꯤꯕ꯫ ꯑꯗꯨꯒ ꯑꯩꯒꯤ ꯏꯆꯥꯁꯤꯡ ꯑꯁꯤꯗꯤ ꯃꯄꯤꯅ ꯍꯨꯟꯗꯣꯛꯄꯤꯔꯝꯕ ꯎꯇꯤꯟ ꯃꯆꯥꯗꯨ ꯃꯉꯥꯏ ꯐꯖꯕ ꯑꯝꯇ ꯍꯦꯛ ꯌꯥꯎꯗꯦ꯫ ꯏꯁ, ꯀꯌꯥꯗꯅꯣ ꯌꯦꯡꯉꯨꯅꯦ, ꯃꯆꯥꯁꯤꯡ ꯑꯁꯤꯕꯨ ꯎꯇꯤꯟꯒ ꯆꯥꯡꯗꯝꯅꯕ ꯉꯝꯕ ꯃꯄꯥꯁꯤꯕꯨ ꯀꯔꯝꯕ ꯃꯈꯜꯒꯤ ꯃꯄꯥꯅꯣ ꯍꯥꯏꯕꯁꯤꯕꯨ? ꯏꯆꯥ ꯅꯨꯄꯥ ꯑꯍꯜꯁꯤꯗꯅꯤ ꯃꯄꯥ ꯑꯩ ꯂꯧꯗꯅ ꯀꯨꯆꯨ ꯀꯨꯃꯦꯟ ꯈꯔ ꯐꯖꯔꯤꯁꯦ꯫ ꯑꯇꯩꯁꯤꯗꯤ ꯃꯃꯥ ꯑꯃꯨꯕꯤꯁꯤ ꯂꯧꯗꯅ ꯀꯨꯆꯨ ꯀꯨꯃꯦꯟꯒꯁꯦ ꯂꯣꯏꯅ ꯃꯝꯂꯦ꯫ ꯍꯔꯦ, ꯃꯈꯣꯏ ꯃꯄꯥꯒꯤꯗꯨꯕꯨ ꯁꯥꯕꯤꯅ ꯃꯃꯥ ꯅꯣꯛꯅꯔꯤꯕ ꯀꯥꯏꯗꯨꯔꯣ? ꯅꯠꯇꯦ, ꯅꯨꯄꯥ ꯅꯪꯕꯨ ꯀꯨꯆꯨ ꯀꯨꯃꯦꯟ ꯀꯌꯥꯝ ꯐꯖꯒꯦꯕ, ꯀꯌꯥꯝ ꯁꯦꯡꯒꯦ? ꯌꯦꯡꯕꯗ ꯀꯤꯕꯨ ꯀꯤꯖꯩꯅꯦ꯫ ꯑꯩꯇꯅꯕꯨ ꯏꯄꯨꯔꯣꯏꯕꯅꯦꯅ ꯎꯄꯥꯏ ꯂꯩꯇꯗꯅ ꯀꯤꯔꯕꯁꯨ ꯀꯤꯅ ꯑꯗꯨꯛ ꯂꯩꯃꯤꯟꯅꯕꯒꯤ ꯋꯥꯅꯤ꯫ ꯃꯤ ꯈ꯭ꯋꯥꯏꯒ ꯑꯣꯏꯔꯝꯂꯕꯗꯤ ꯂꯩꯕꯤꯕ ꯀꯥꯏ꯫ ꯍꯧꯖꯤꯛ ꯐꯥꯎꯕ ꯅꯨꯄꯤ ꯊꯤꯕ ꯈꯪꯗꯅ ꯑꯗꯨꯝ ꯂꯩꯔꯝꯒꯅꯤ꯫ ꯀꯔꯤ? ꯑꯩꯕꯨ ꯁꯛꯁꯨꯗ ꯀꯔꯤ ꯋꯥꯠꯀꯦꯅꯦ? ꯑꯋꯥꯠꯄ ꯀꯔꯤꯁꯨ ꯂꯩꯇꯦ ꯀꯩꯅꯣ꯫ ꯑꯗꯨꯒ ꯅꯪꯅ ꯑꯩꯕꯨ ꯌꯦꯡꯕꯗ ꯀꯤ ꯀꯥꯏꯅ꯫ ꯅꯁꯛ ꯐꯪꯉꯦ ꯍꯥꯏꯖꯟꯗꯅ ꯊꯤꯔꯦ꯫ ꯀꯨꯆꯨ ꯐꯪꯉꯦ ꯃꯩꯇꯥꯟꯅꯤ꯫ ꯅꯌꯨꯝ ꯄꯥꯟꯕ ꯈꯪꯂꯔꯣꯏꯅ ꯅꯨꯡꯉꯥꯏꯇꯗꯅ ꯃꯤꯅꯨꯡꯁꯤ ꯌꯦꯡꯂꯒ ꯂꯧꯕꯤꯕꯅꯤ, ꯈꯪꯂꯕ꯭ꯔꯥ? ꯇꯥ ꯊꯣꯠꯄꯤꯅ, ꯑꯍꯥꯌꯣ! ꯃꯈꯣꯏ ꯃꯄꯥꯒꯤ ꯀꯨꯆꯨꯗꯨꯗꯤ ꯌꯥꯝ ꯐꯖꯔꯦꯍꯦ! ꯀꯨꯆꯨꯅꯦꯅ ꯊꯥꯁꯤꯒ ꯏꯍꯤꯡꯗꯨ ꯃꯉꯥꯏ꯫ ꯑꯗꯨꯒ ꯑꯩꯕꯨ ꯃꯩꯇꯥꯟ ꯃꯥꯜꯂꯤ ꯀꯥꯁꯨ ꯍꯥꯏꯖꯕ ꯁꯥꯔꯤꯌꯦ꯫ ꯑꯩꯒꯤ ꯀꯨꯆꯨꯁꯤꯅ ꯊꯥꯁꯤꯒ ꯏꯍꯤꯡ ꯃꯥꯜꯂꯤꯕꯁꯤꯗꯤ ꯃꯤ ꯊꯥꯁꯤꯒ ꯏꯍꯤꯡꯗ ꯄꯣꯛꯇꯅ ꯇꯧꯔꯤꯕꯅꯤ꯫ ꯍꯣꯏ, ꯑꯩꯁꯨꯅꯦ, ꯏꯃꯥꯒ ꯄꯥꯕꯒꯅ ꯃꯩꯇꯥꯟ ꯇꯤꯛꯂꯤꯉꯩꯗ ꯃꯩꯇꯥꯟ ꯃꯔꯛꯇ ꯄꯣꯛꯄ, ꯑꯗꯨꯒꯤꯅꯦ ꯀꯨꯆꯨꯁꯦ ꯃꯩꯇꯥꯟ ꯃꯆꯨ ꯃꯥꯜꯂꯤꯕ꯫ ꯇꯣ, ꯑꯩꯅ ꯈꯟꯕꯗꯨ ꯆꯨꯝꯃꯦ꯫ ꯅꯨꯄꯤ ꯅꯪꯁꯦ ꯃꯩꯇꯥꯟ ꯃꯔꯛꯇ ꯁꯣꯏꯗꯅ ꯄꯣꯛꯂꯝꯒꯅꯤ ꯍꯥꯏꯕꯁꯦ ꯑꯩꯅ ꯈꯪꯉꯦ꯫" ꯇꯥꯟꯖꯥꯗꯨꯗ ꯇꯣꯂꯃꯨꯒ ꯎꯅꯒꯅꯤ ꯍꯥꯏꯗꯅ ꯆꯠꯈꯤꯕ ꯄꯥꯔꯤꯃꯥꯁꯨ ꯍꯦꯛ ꯆꯪꯂꯛꯄꯅꯤ꯫ ꯑꯗꯨꯕꯨ ꯃꯇꯩ ꯃꯅꯥꯎ ꯑꯅꯤꯗꯨ ꯃꯔꯩ ꯌꯦꯠꯅꯗꯨꯅ ꯂꯩꯔꯝꯕꯗꯨꯗ ꯃꯊꯟꯇ ꯑꯁꯨꯝꯅ ꯍꯥꯏꯖꯩ, "ꯑꯩꯁ, ꯑꯩꯕꯨ ꯍꯜꯍꯧꯕꯅ ꯐꯔꯗ꯭ꯔꯅꯦ? ꯃꯇꯥꯡꯁꯤꯗ ꯆꯪꯂꯨꯕ ꯍꯥꯏꯕꯁꯤ ꯀꯌꯥ ꯅꯨꯡꯉꯥꯏꯒꯗꯧ ꯃꯥꯟꯗꯦ꯫ ꯑꯗꯨꯅ ꯍꯜꯍꯧꯔꯒꯦ꯫ ꯍꯣꯔꯦꯟ ꯉꯥꯏꯍꯥꯛ ꯂꯩꯔꯒ ꯑꯣꯏꯅ ꯑꯃꯨꯛ ꯆꯪꯂꯛꯄ ꯍꯥꯏꯗꯨꯅꯤ꯫" ꯁꯤ ꯍꯥꯏꯔꯒ ꯄꯥꯔꯤꯗꯣ ꯑꯃꯨꯛ ꯊꯣꯛꯈꯤꯒꯦ ꯇꯧꯏ꯫ ꯑꯗꯨꯗ ꯇꯣꯂꯨꯃꯨꯅ ꯈꯥꯝꯂꯒ ꯑꯁꯨꯝꯅ ꯍꯪꯂꯛꯏ, "ꯍꯩ, ꯄꯥꯔꯤ, ꯀꯩꯗꯧꯔꯦ ꯅꯪꯅ ꯄ꯭ꯔꯞ ꯄ꯭ꯔꯞ ꯂꯥꯛꯂꯒ ꯀꯔꯤꯁꯨ ꯍꯥꯏꯔꯝꯗꯅ ꯇꯨꯃꯤꯟꯅ ꯑꯃꯨꯛ ꯊꯣꯛꯈꯤꯒꯦ ꯇꯧꯔꯤꯕꯗꯨꯕꯣ?" "ꯇꯥ ꯇꯣꯂꯨꯃꯨ, ꯑꯩꯁꯦ ꯇꯥ ꯇꯣꯂꯨꯃꯨꯗ ꯋꯥꯐꯝ ꯑꯃꯇ ꯍꯥꯏꯒꯦ ꯂꯥꯛꯄꯅꯦ꯫ ꯑꯗ ꯏꯇꯩꯃꯒ ꯈꯠꯅꯗꯨꯅ ꯂꯩꯔꯝꯕꯁꯤꯗ ꯋꯥꯔꯤ ꯁꯥꯕ ꯅꯨꯡꯉꯥꯏꯔꯣꯏ ꯈꯟꯗꯅ ꯍꯟꯈ꯭ꯔꯒꯦ ꯇꯧꯕꯅꯤ꯫" "ꯑꯦ, ꯅꯇꯩꯃꯒ ꯏꯕꯥꯅꯤ ꯁꯨꯝ ꯐꯥꯒꯤ ꯇꯧꯅꯔꯝꯕꯅꯤꯗ, ꯈꯠꯅꯕ ꯅꯠꯇꯦꯀꯣ꯫ ꯑꯗꯣ ꯏꯕꯨꯡꯉꯣ ꯄꯥꯔꯤ, ꯍꯧꯖꯤꯛꯀꯤꯗꯣ ꯅꯇꯩꯃꯒ ꯑꯩꯒꯁꯤ ꯈꯠꯅꯕ ꯃꯥꯟꯕ꯭ꯔꯅꯦ? ꯍꯧꯖꯤꯛꯀꯤꯗꯨꯕꯨ ꯇꯁꯦꯡꯅ ꯈꯠꯅꯕ ꯅꯠꯇꯕ꯭ꯔꯅꯦ?" "ꯑꯦ, ꯈꯠꯅꯕꯒ ꯅꯠꯇꯦꯀꯣ꯫ ꯅꯇꯩꯃꯒ ꯑꯩꯒꯁꯤ ꯁꯨꯝ ꯈꯠꯅꯕꯤ ꯁꯥꯟꯅꯔꯝꯕꯅꯤ꯫ ꯑꯗꯨ ꯉꯥꯏꯈꯣ, ꯅꯪꯅ ꯅꯌꯥꯝꯕꯒꯤꯁꯤꯗ ꯂꯥꯛꯂꯤꯕꯁꯤꯕꯨ ꯅꯪꯕꯨ ꯀꯔꯤ ꯍꯥꯏꯅꯤꯡꯒꯦꯅꯦ?" "ꯇꯥ ꯇꯣꯂꯨꯃꯨ ꯍꯣꯏ ꯍꯌꯦꯡꯗꯒꯤ ꯂꯪꯐꯩꯗ ꯊꯕꯛ ꯁꯨꯕ ꯆꯠꯀꯅꯤ ꯍꯥꯏꯅ ꯇꯥꯖꯩ꯫ ꯑꯗꯨꯗ ꯑꯩꯁꯨ ꯊꯕꯛ ꯁꯨꯕꯗꯣ ꯈꯔ ꯌꯥꯎꯖꯒꯦ ꯍꯥꯏꯒꯦꯅ ꯇꯥ ꯇꯣꯂꯨꯃꯨꯒꯤ ꯅꯥꯛꯇ ꯂꯥꯛꯆꯕꯅꯤ꯫" "ꯊꯕꯛ ꯁꯨꯕ ꯌꯥꯎꯒꯦ ꯍꯥꯏꯕꯒꯤ ꯑꯣꯏꯔꯦꯀꯣ꯫ ꯑꯩꯈꯣꯏꯒꯤꯁꯨ ꯊꯕꯛ ꯁꯨꯅꯕ ꯃꯤ ꯑꯃꯗꯤ ꯋꯥꯠꯂꯤꯕꯅꯤ꯫ ꯐꯔꯦ, ꯅꯪꯅ ꯌꯥꯎꯖꯒꯦ ꯍꯥꯏꯔꯕꯅꯤꯅ ꯅꯪ ꯑꯣꯏꯅ ꯌꯥꯎ꯫ ꯑꯗꯨꯗꯤ ꯍꯌꯦꯡ ꯅꯪꯒꯤ ꯄꯨꯒꯗꯕ ꯅꯐꯤ ꯅꯔꯣꯜꯁꯤꯡꯗꯣ ꯂꯣꯏꯁꯤꯟ ꯇꯥꯁꯤꯟꯗꯅ ꯇꯧꯖꯔꯨꯔꯣ꯫" "ꯌꯥꯝ ꯅꯨꯡꯉꯥꯏꯖꯔꯦ ꯇꯥ ꯇꯣꯂꯨꯝ꯫ ꯑꯗꯨꯗꯤ ꯅꯅꯥꯎꯁꯨ ꯍꯌꯦꯡ ꯄꯨꯅꯕ ꯐꯤꯔꯣꯜ ꯈꯔ ꯂꯣꯏꯁꯤꯟꯖꯔꯨꯈꯤꯒꯦ꯫ ꯅꯅꯥꯎ ꯑꯃꯨꯛ ꯌꯧꯖꯔꯦ꯫" "ꯐꯔꯦ, ꯐꯔꯦ, ꯌꯧꯔꯣ, ꯌꯧꯔꯣ꯫ ꯑꯗꯣ ꯆꯠꯄꯗꯤ ꯑꯌꯨꯛ ꯉꯟꯇꯥꯗ ꯆꯠꯈꯤꯒꯗꯕꯅꯤꯀꯣ꯫" "ꯍꯣꯏ ꯇꯥ ꯇꯣꯂꯨꯝ, ꯅꯅꯥꯎ ꯈꯪꯖꯔꯦ꯫" ꯑꯁꯤ ꯍꯥꯏꯔꯝꯂꯒ ꯄꯥꯔꯤꯁꯨ ꯆꯠꯈ꯭ꯔꯦ꯫ ꯇꯣꯂꯃꯨ ꯄꯥꯔꯤꯅ ꯆꯠꯈ꯭ꯔꯤꯕꯗꯨ ꯌꯦꯡꯗꯨꯅ ꯑꯁꯨꯝꯅ ꯍꯥꯏꯖꯩ, "ꯄꯥꯔꯤꯁꯦ ꯃꯔꯥꯏꯕꯛ ꯊꯣꯛꯅ ꯊꯤꯖꯔꯛꯂꯕ ꯑꯉꯥꯡꯅꯤ꯫ ꯅꯨꯡꯉꯥꯏꯕ ꯍꯥꯏꯕꯁꯤ ꯐꯪꯖꯔꯛꯇ꯭ꯔꯕ꯫ ꯃꯥꯕꯨ ꯄꯣꯛꯄ ꯈꯨꯔꯥꯗꯨꯁꯨ ꯃꯕꯨꯛ ꯃꯄꯥꯎ ꯑꯣꯟꯊꯣꯛꯅ ꯐꯈ꯭ꯔꯕ ꯖꯥꯠꯅꯤ꯫ ꯃꯁꯛꯅ ꯃꯁꯛ ꯐꯖꯔꯤꯕ, ꯋꯥꯍꯩ ꯋꯥꯇꯥꯅ ꯃꯔꯣꯜ ꯑꯃ ꯅꯨꯡꯁꯤꯔꯤꯕ, ꯁꯨꯕ ꯅꯣꯝꯕꯁꯨ ꯀꯟꯈ꯭ꯔꯕ꯫ ꯑꯩꯗꯤ ꯏꯕꯨꯡꯉꯣ ꯄꯥꯔꯤꯁꯦ ꯑꯣꯟꯊꯣꯛꯅ ꯅꯨꯡꯁꯤꯖꯈ꯭ꯔꯦ꯫" "ꯍꯩ, ꯁꯛꯊꯤꯕꯤ, ꯃꯤ ꯅꯍꯥ ꯃꯁꯛ ꯐꯖꯕꯁꯤꯗ ꯅꯨꯡꯁꯤꯒ ꯀꯥꯏꯗꯅ, ꯍꯅꯨꯗꯧꯔꯕ ꯀꯥꯟꯗꯨꯗ ꯅꯃꯤꯠꯀ ꯉꯥꯎꯕ ꯁꯥꯗꯅ꯫" "ꯍꯦꯔꯥꯗ ꯅꯨꯄꯥ, ꯑꯣꯟꯊꯣꯛ ꯑꯣꯟꯊꯣꯛꯄ ꯋꯥ ꯉꯥꯛꯇ ꯍꯦꯛ ꯉꯥꯡꯉꯗꯅ꯫ ꯄꯥꯔꯤꯁꯦ ꯃꯃꯥꯒ ꯇꯔꯛ ꯇꯔꯛ ꯂꯩꯖꯕ, ꯑꯗꯒꯤ ꯍꯣꯠꯅꯕ ꯀꯟꯕꯁꯤꯗ ꯃꯤ ꯆꯨꯝꯅ ꯁꯨꯝ ꯅꯨꯡꯁꯤ ꯍꯥꯏꯕꯅꯤ, ꯑꯗꯨꯒ ꯑꯩꯕꯨ ꯃꯤꯠ ꯉꯥꯎꯕꯒ ꯑꯃꯨꯛ ꯇꯥꯍꯜꯂꯗꯅ꯫" "ꯃꯤꯠ ꯉꯥꯎꯕ ꯇꯥꯍꯟꯕꯒꯤ ꯋꯥ ꯅꯠꯇꯦꯅꯦ, ꯅꯪꯗꯤ ꯃꯁꯥꯒꯤ ꯅꯃꯤꯠꯇꯣ ꯑꯗꯨꯝ ꯉꯥꯎꯔꯛꯏꯗꯅ, ꯑꯗꯨꯅ ꯍꯥꯏꯔꯤꯕꯅꯤ꯫" "ꯀꯔꯤ ꯅꯨꯄꯥꯅꯣ ꯍꯥꯏꯕꯁꯤꯕꯨ? ꯌꯨꯝ ꯄꯥꯟꯃꯤꯟꯅꯗꯅ ꯏꯆꯥ ꯕꯣꯔꯥ ꯑꯃ ꯄꯣꯛꯂꯒ ꯂꯩꯃꯤꯟꯅꯔꯕꯁꯤꯐꯥꯎ ꯃꯥꯅ ꯑꯩꯁꯦ ꯊꯥꯖꯗ꯭ꯔꯤꯕꯅꯦꯕ꯫ ꯃꯁꯤꯒꯤ ꯅꯨꯄꯥꯁꯤꯒꯅꯦ ꯑꯗꯨꯝ ꯋꯥ ꯉꯥꯡꯅꯗꯅ ꯂꯩꯔꯕꯗꯤ ꯑꯩꯁꯨ ꯉꯥꯎꯕ ꯁꯣꯏꯗ꯭ꯔꯦ꯫ ꯑꯩꯗ ꯆꯪꯖꯍꯧꯔꯒꯦ꯫" ꯁꯤ ꯍꯥꯏꯔꯒ ꯇꯥꯊꯣꯠꯄꯤꯗꯨ ꯏꯃꯨꯡꯗ ꯆꯪꯈꯤ꯫ ꯇꯣꯂꯨꯃꯨꯁꯨ ꯃꯆꯥ ꯃꯌꯥꯝꯅ ꯁꯥꯟꯅꯔꯤꯕꯗꯨꯕꯨ ꯌꯦꯡꯗꯨꯅ ꯂꯩꯍꯧꯏ꯫ ꯃꯊꯪꯒꯤ ꯅꯨꯃꯤꯠꯅꯤ꯫ ꯄꯥꯔꯤꯗꯨ ꯃꯥꯒꯤ ꯄꯨꯒꯗꯕ ꯄꯣꯠꯆꯩꯁꯤꯡꯗꯨ ꯁꯨꯔꯕ꯭ꯔꯥ ꯍꯥꯏꯗꯨꯅ ꯌꯦꯡꯂꯤꯉꯩ ꯇꯣꯂꯨꯃꯨꯁꯨ ꯄꯥꯔꯤꯕꯨ ꯍꯧꯕ ꯂꯥꯛꯂꯝꯃꯤ꯫ "ꯍꯩ, ꯄꯥꯔꯤ, ꯅꯪꯕꯨ ꯂꯣꯏꯁꯤꯟꯕ ꯂꯣꯏꯗ꯭ꯔꯤꯕ꯭ꯔꯣ? ꯑꯇꯩ ꯃꯌꯥꯝꯁꯨ ꯂꯣꯏꯗꯅ ꯉꯥꯏꯔꯒ ꯂꯩꯅꯍꯧꯔꯦꯅꯦ꯫ ꯆꯠꯅꯕ ꯇꯧꯔꯁꯤꯅꯦ꯫" "ꯅꯅꯥꯎꯁꯨ ꯉꯁꯥꯏ ꯂꯣꯏꯁꯤꯟꯕ ꯂꯣꯏꯖꯔꯕꯅꯤ꯫ ꯇꯥ ꯇꯣꯂꯨꯃꯨ ꯂꯥꯛꯄ ꯉꯥꯏꯕ ꯑꯣꯏꯅ ꯂꯥꯡꯕꯩꯗ ꯄꯨꯒꯗꯕ ꯄꯣꯠꯆꯩꯁꯦ ꯑꯋꯥꯠ ꯑꯄꯥ ꯌꯥꯎꯔꯤꯕ꯭ꯔꯥ ꯍꯥꯏꯗꯅ ꯁꯨꯝ ꯌꯦꯡꯂꯝꯕꯅꯤ꯫ ꯆꯠꯅꯕ ꯇꯧꯔꯁꯤ꯫" ꯄꯥꯔꯤꯗꯨ ꯂꯥꯡꯐꯩ ꯆꯠꯂꯝꯗꯥꯏꯒꯤ ꯃꯃꯥꯕꯨ ꯈꯨꯔꯨꯝꯖꯔꯤ꯫ ꯄꯥꯔꯤꯒꯤ ꯃꯃꯥ ꯊꯥꯕꯂꯩꯅꯁꯨ ꯃꯆꯥꯕꯨ ꯇꯦꯛꯇ ꯀꯥꯏꯗꯅ ꯆꯠꯅꯕꯒꯤꯗꯃꯛꯇ ꯃꯆꯥꯕꯨ ꯃꯅꯝ ꯅꯝꯕꯤꯔꯤ꯫ "ꯏꯃꯥ, ꯅꯆꯥ ꯑꯃꯨꯛ ꯆꯠꯆꯔꯨꯈꯤꯒꯦ꯫ ꯅꯆꯥ ꯁꯦꯜ ꯃꯌꯥꯝ ꯑꯃ ꯇꯥꯟꯗꯨꯅ ꯂꯥꯛꯀꯦꯀꯣ꯫ ꯑꯩꯅ ꯍꯜꯂꯛꯂꯕ ꯀꯥꯟ ꯏꯆꯦꯒꯤ ꯃꯅꯥꯛꯇ ꯆꯠꯇꯨꯅ ꯏꯆꯦꯕꯨ ꯆꯥꯛꯀꯧꯕꯒꯤ ꯄꯥꯎ ꯍꯥꯏꯕ ꯆꯠꯀꯗꯣꯏꯅꯤ꯫ ꯑꯗꯨꯒ ꯃꯤꯒꯤ ꯇꯣꯜꯂꯤꯕ ꯁꯦꯜ ꯑꯗꯨꯁꯨ ꯁꯤꯡꯗꯣꯛꯈ꯭ꯔꯁꯤ꯫" "ꯍꯣꯏ, ꯍꯣꯏ꯫ ꯏꯆꯥꯅ ꯅꯤꯡꯖꯕꯗꯣ ꯃꯗꯨꯃꯛ ꯄꯥꯡꯊꯣꯛꯄ ꯉꯝꯕ ꯑꯣꯏꯖꯔꯣ꯫ ꯏꯆꯥꯅ ꯂꯥꯡꯐꯩꯗ ꯂꯩꯕ ꯃꯇꯝꯗ ꯅꯤꯡꯊꯤꯖꯅ ꯂꯩꯌꯨꯀꯣ, ꯑꯅꯥ ꯑꯌꯦꯛꯀ ꯌꯥꯎꯍꯟꯒꯅꯨ꯫" "ꯍꯣꯏ ꯏꯃꯥ, ꯏꯃꯥꯁꯨ ꯑꯅꯥ ꯑꯌꯦꯛ ꯌꯥꯎꯗꯅ ꯅꯨꯡꯉꯥꯏꯅ ꯅꯆꯥꯕꯨ ꯍꯜꯂꯛꯄ ꯉꯥꯏꯕꯤꯔꯝꯃꯨꯀꯣ꯫ ꯑꯗꯨꯗꯤ ꯅꯆꯥ ꯑꯃꯨꯛ ꯆꯠꯆꯔꯨꯈꯤꯒꯦ꯫" ꯁꯤ ꯍꯥꯏꯗꯨꯅ ꯄꯥꯔꯤꯗꯨ ꯇꯣꯂꯃꯨꯗ ꯑꯃꯨꯛ ꯑꯣꯟꯁꯤꯟꯗꯨꯅ ꯑꯁꯨꯝꯅ ꯍꯥꯏꯔꯤ, "ꯇꯥ ꯇꯣꯂꯃꯨ, ꯑꯗꯨꯗꯤ ꯑꯃꯨꯛ ꯆꯠꯅꯕ ꯇꯧꯔꯁꯤꯔꯥ?" "ꯍꯣꯏ, ꯍꯣꯏ, ꯆꯠꯂꯁꯤ ꯂꯥꯛꯑꯣ꯫" ꯄꯥꯔꯤ ꯑꯃꯗꯤ ꯇꯣꯂꯃꯨ ꯑꯅꯤꯗꯨ ꯄꯥꯔꯤꯒꯤ ꯌꯨꯝꯗꯒꯤ ꯊꯣꯛꯂꯛꯂꯕ ꯃꯇꯨꯡ, ꯑꯇꯩ ꯈꯣꯡꯂꯣꯏꯁꯤꯡ ꯑꯗꯨꯒ ꯄꯨꯟꯅ ꯂꯥꯡꯐꯩꯒꯤꯗꯃꯛ ꯈꯣꯡꯁꯥꯟꯈꯤ꯫ ꯃꯝꯂꯤ ꯃꯝꯂꯤ ꯇꯧꯔꯛꯄ ꯃꯇꯝ ꯑꯗꯨꯗꯗꯤ ꯄꯥꯔꯤ, ꯇꯣꯂꯃꯨ ꯑꯃꯗꯤ ꯑꯇꯩ ꯊꯕꯛ ꯁꯨꯕꯁꯤꯡꯗꯨ ꯃꯈꯣꯏꯅ ꯊꯕꯛ ꯁꯨꯒꯗꯧꯔꯤꯕ ꯃꯐꯝ ꯑꯗꯨ ꯌꯧꯔꯝꯃꯤ꯫ ꯃꯈꯣꯏꯅ ꯂꯩꯔꯤꯕꯗꯨꯒ ꯊꯕꯛ ꯃꯐꯝ ꯑꯗꯨꯒ ꯄꯪꯂꯥꯞ ꯂꯥꯞꯅꯕꯗꯤ ꯑꯣꯏꯔꯝꯗꯦ꯫ ꯅꯨꯃꯤꯠ ꯑꯗꯨꯃ ꯅꯤꯡꯊꯤꯅ ꯄꯣꯊꯥꯔꯒ ꯃꯊꯪꯒꯤ ꯅꯨꯃꯤꯠꯇꯒꯤ ꯊꯕꯛ ꯁꯨꯕ ꯆꯠꯄ ꯍꯧꯔꯝꯃꯤ꯫ ꯄꯥꯔꯤ, ꯇꯣꯂꯃꯨ ꯃꯈꯣꯏꯅ ꯁꯨꯒꯗꯧꯔꯤꯕ ꯊꯕꯛꯁꯤ ꯃꯤꯒꯤ ꯌꯨꯝ ꯁꯥꯕꯅꯤ꯫ ꯃꯌꯥꯝꯗꯨ ꯃꯥꯒꯤ ꯃꯥꯒꯤ ꯊꯣꯛꯄ ꯊꯕꯛ ꯁꯨꯅꯔꯤ꯫ ꯉꯥꯏꯍꯥꯛ ꯂꯩꯔꯒ ꯌꯨꯝꯕꯨꯗꯨꯒꯤ ꯑꯃꯠꯇ ꯌꯥꯎꯖꯕꯤ ꯃꯆꯥ ꯅꯤꯉꯣꯜ ꯂꯦꯝꯕꯤꯗꯨ ꯃꯌꯥꯝꯒꯤ ꯆꯥꯅꯕ ꯄꯨꯗꯨꯅ ꯊꯣꯛꯂꯛꯏ꯫ ꯄꯥꯔꯤ ꯑꯃꯗꯤ ꯂꯦꯝꯕꯤ ꯑꯅꯤꯗꯨ ꯑꯍꯥꯟꯕ ꯍꯦꯛ ꯎꯅꯕꯒ ꯑꯃꯅ ꯑꯃꯗ ꯃꯃꯤꯠ ꯀꯨꯞꯇꯅ ꯌꯦꯡꯅꯗꯨꯅ ꯂꯩꯔꯤ꯫ ꯇꯣꯂꯃꯨꯅ ꯃꯥꯒꯤ ꯅꯥꯀꯜꯗ ꯂꯩꯔꯤꯕ ꯅꯨꯄꯥꯗꯨꯗ ꯑꯁꯨꯝꯅ ꯍꯥꯏꯔꯤ, "ꯑꯩ, ꯌꯦꯡꯉꯨꯅꯦ, ꯌꯨꯝꯕꯨꯒꯤ ꯑꯃꯠꯇ ꯌꯥꯎꯖꯕꯤ ꯃꯆꯥꯅꯨꯄꯤꯁꯤꯒ ꯄꯥꯔꯤꯒꯁꯦ ꯑꯗꯨꯝ ꯌꯦꯡꯅꯗꯨꯅ ꯂꯩꯈ꯭ꯔꯦꯅꯦ꯫" ꯅꯨꯄꯥꯗꯨꯅ ꯑꯃꯨꯛ ꯑꯁꯨꯝꯅ ꯈꯨꯝꯂꯛꯏ, "ꯍꯣꯏꯅꯦ, ꯑꯅꯤꯁꯤ ꯃꯃꯤꯠꯀ ꯀꯨꯞꯇ ꯃꯈꯩ ꯌꯦꯡꯅꯔꯒ ꯑꯗꯨꯝ ꯂꯩꯈ꯭ꯔꯦꯅꯦ꯫ ꯕꯦꯝꯃ, ꯆꯥꯅꯕꯗꯨ ꯑꯗꯨꯋꯥꯏꯗ ꯑꯗꯨꯝ ꯊꯝꯃꯝꯃꯨ꯫ ꯁꯣꯝꯗꯒ ꯆꯪꯉꯅꯨ, ꯑꯃꯨꯛ ꯂꯣꯏꯅ ꯃꯣꯠꯂꯅꯤ꯫" ꯇꯣꯂꯃꯨꯅ ꯑꯗꯨꯝꯅ ꯈꯪꯉꯩ ꯍꯥꯏꯔꯛꯄꯗꯨꯗ ꯃꯤꯠ ꯆꯥꯟꯅꯔꯝꯕ ꯑꯅꯤꯗꯨ ꯌꯥꯝ ꯏꯀꯥꯏꯅꯔꯝꯃꯤ꯫ ꯂꯦꯝꯕꯤ ꯇꯞꯅ ꯄꯥꯔꯤꯗ ꯑꯁꯨꯝꯅ ꯍꯪꯂꯛꯏ, "ꯁꯣꯝꯒꯤ ꯃꯤꯡꯕꯨ ꯀꯔꯤ ꯀꯧꯒꯦ?" "ꯑꯩꯒꯤ ꯃꯤꯡ ꯄꯥꯔꯤ ꯀꯧꯏ꯫ ꯑꯗꯣ ꯁꯣꯝꯒꯤ ꯃꯤꯡꯗꯤ?" "ꯑꯩꯒꯤꯗꯤ ꯂꯦꯝꯕꯤ ꯀꯧꯏ꯫ ꯑꯗꯣ ꯉꯥꯏꯍꯥꯛ ꯄꯣꯊꯥꯕ ꯑꯣꯏꯅ ꯆꯥꯅꯕꯁꯦ ꯈꯔ ꯆꯥꯊꯣꯛꯄꯤꯔꯣ, ꯁꯤꯗ ꯊꯝꯖꯔꯝꯃꯒꯦ꯫" ꯇꯣꯂꯃꯨꯅ, "ꯑꯦ, ꯑꯅꯤꯁꯦ ꯃꯃꯤꯡꯒ ꯍꯪꯅꯈ꯭ꯔꯦꯅꯦ꯫ ꯁꯣꯏꯗ꯭ꯔꯦ, ꯁꯣꯏꯗ꯭ꯔꯦ, ꯌꯨꯝꯕꯨꯒꯤ ꯃꯆꯥꯅꯨꯄꯤꯁꯦ ꯄꯥꯔꯤꯒ ꯁꯣꯏꯗꯅ ꯅꯨꯡꯁꯤꯅꯈ꯭ꯔꯅꯤ꯫ ꯃꯣꯏꯅꯤꯒꯤ ꯃꯑꯣꯡꯁꯦ ꯌꯦꯡꯕꯗ ꯈꯪꯉꯦꯕ꯫" ꯊꯕꯛ ꯁꯨꯕ ꯌꯥꯎꯔꯤ ꯃꯌꯥꯝꯗꯨꯒꯤ ꯃꯔꯛꯇꯒꯤ ꯑꯉꯥꯡ ꯏꯑꯣꯏ ꯑꯣꯏꯔꯤꯕ ꯊꯥꯅꯤꯜꯅ ꯄꯥꯔꯤꯕꯨ ꯀꯧꯔꯛꯏ꯫ "ꯇꯥ ꯄꯥꯔꯤ, ꯆꯥꯅꯕꯗꯣ ꯁꯣꯝꯗ ꯑꯣꯏꯅ ꯄꯨꯕꯤꯔꯛꯑꯣ, ꯁ꯭ꯋꯥꯏꯁꯤꯗ ꯑꯣꯏꯅ ꯆꯥꯔꯁꯤ꯫" "ꯍꯣꯏ, ꯍꯣꯏ, ꯄꯨꯔꯛꯑꯒꯦ꯫" "ꯑꯩꯁꯨ ꯉꯁꯤꯗꯒꯤ ꯁꯣꯝꯗ ꯇꯥ ꯄꯥꯔꯤ ꯍꯥꯏꯅ ꯀꯧꯔꯒꯦ꯫" "ꯍꯣꯏ, ꯌꯥꯏ, ꯀꯧ꯫" "ꯑꯗꯣ ꯇꯥ ꯄꯥꯔꯤ, ꯑꯋꯥꯠ ꯑꯄꯥ ꯂꯩꯔꯁꯨ ꯑꯗꯨꯝ ꯍꯥꯏꯕꯤꯔꯛꯑꯣ꯫" "ꯍꯣꯏ, ꯑꯋꯥꯠꯄ ꯂꯩꯕꯒ ꯑꯗꯨꯝ ꯍꯥꯏꯔꯛꯀꯦ꯫" "ꯑꯗꯨꯗꯤ ꯑꯩ ꯑꯃꯨꯛ ꯆꯪꯈ꯭ꯔꯒꯦ꯫" ꯁꯤ ꯍꯥꯏꯔꯝꯂꯒ ꯂꯦꯝꯕꯤꯗꯨ ꯏꯃꯨꯡꯗ ꯆꯪꯈ꯭ꯔꯦ꯫ ꯅꯨꯃꯤꯠ ꯑꯁꯤꯗꯒꯤ ꯍꯧꯅ ꯄꯥꯔꯤ ꯑꯃꯗꯤ ꯂꯦꯝꯕꯤ ꯑꯅꯤꯗꯨ ꯐꯣꯡꯗꯣꯛꯅꯗ ꯑꯃꯅ ꯑꯃꯕꯨ ꯊꯃꯣꯏꯅꯨꯡꯗ ꯂꯥꯠꯆꯕ ꯍꯧꯈꯤ꯫ ꯅꯥꯀꯜ ꯑꯃꯔꯣꯝꯗꯅ ꯅꯤꯉꯣꯜ ꯆꯥꯛꯀꯧꯕꯒꯤ ꯃꯇꯝꯅ ꯌꯧꯁꯤꯜꯂꯛꯄꯗꯨꯗ ꯃꯌꯨꯝ ꯄꯥꯟꯈ꯭ꯔꯕꯤ, ꯌꯨꯝꯅꯥꯛ ꯁꯥꯒꯩ ꯑꯣꯟꯈ꯭ꯔꯕꯤ ꯅꯤꯉꯣꯜ ꯑꯣꯏꯕꯤꯁꯤꯡꯗꯤ ꯃꯕꯨꯡ ꯃꯧꯄ꯭ꯋꯥꯁꯤꯡꯅ ꯃꯈꯣꯏꯕꯨ ꯆꯥꯛꯀꯧꯕꯒꯤ ꯄꯥꯎ ꯍꯥꯏꯕ ꯂꯥꯛꯂꯒꯅꯤ ꯑꯃꯗꯤ ꯅꯨꯡꯁꯤꯔꯕ ꯃꯃꯥ ꯃꯄꯥ, ꯃꯕꯨꯡ ꯃꯧꯄ꯭ꯋꯥꯁꯤꯡꯒ ꯄꯨꯟꯅ ꯆꯥꯛ ꯆꯥꯃꯤꯟꯅꯕ ꯐꯪꯂꯒꯅꯤ ꯍꯥꯏꯕꯒꯤ ꯅꯨꯡꯉꯥꯏꯕ ꯑꯁꯥ ꯑꯃꯒ ꯂꯣꯏꯅꯅ ꯃꯕꯨꯡ ꯃꯧꯄ꯭ꯋꯥꯅ ꯃꯈꯣꯏꯕꯨ ꯆꯥꯛꯀꯧꯕꯒꯤ ꯄꯥꯎ ꯍꯥꯏꯕ ꯂꯥꯛꯄꯗꯨꯕꯨ ꯈꯧꯔꯥꯡꯅ ꯉꯥꯏꯗꯨꯅ ꯂꯩꯖꯔꯤ꯫ ꯑꯗꯨꯕꯨ ꯈꯔ ꯅꯪꯖꯕ ꯏꯃꯨꯡꯒꯤ ꯅꯤꯉꯣꯜ ꯑꯣꯏꯕꯤ ꯈꯔꯗꯤ ꯃꯥꯒꯤ ꯂꯥꯏꯔꯕ ꯃꯕꯨꯡ ꯃꯧꯄ꯭ꯋꯥꯁꯤꯡ ꯑꯗꯨꯅ ꯃꯥꯕꯨ ꯍꯟꯗꯛ ꯆꯍꯤꯁꯨ ꯆꯥꯛꯀꯧꯕꯤꯔꯔꯣꯏꯗ꯭ꯔꯥ, ꯆꯥꯛꯀꯧꯕꯒꯤ ꯄꯥꯎ ꯍꯥꯏꯕ ꯂꯥꯛꯄꯤꯔꯔꯣꯏꯗ꯭ꯔꯥ ꯍꯥꯏꯗꯨꯅ ꯃꯊꯃꯣꯏꯗ ꯑꯋꯥꯕ ꯑꯃꯒ ꯂꯣꯏꯅꯅ ꯆꯥꯛꯀꯧꯕꯒꯤ ꯄꯥꯎ ꯍꯥꯏꯕ ꯂꯥꯛꯄ꯭ꯔꯥ ꯍꯥꯏꯗꯨꯅ ꯆꯦꯞꯊ ꯆꯦꯞꯊꯗꯨꯅ ꯃꯕꯨꯡ ꯃꯧꯄ꯭ꯋꯥꯅ ꯂꯥꯛꯀꯗꯕ ꯃꯥꯏꯀꯩꯗꯨꯇꯕꯨ ꯌꯦꯡꯗꯨꯅ ꯂꯩꯖꯔꯤ꯫ ꯃꯤꯒꯤ ꯅꯨꯡꯉꯥꯏ ꯌꯥꯏꯐꯕ ꯏꯃꯨꯡꯒꯤ ꯃꯕꯨꯡ ꯃꯧꯄ꯭ꯋꯥꯁꯤꯡꯅ ꯃꯁꯜꯒꯤ ꯆꯥꯛꯀꯧꯕꯒꯤ ꯄꯥꯎ ꯍꯥꯏꯕ ꯂꯥꯛꯄꯗꯨꯕꯨ ꯎꯔꯒ ꯃꯥꯒꯤ ꯂꯥꯏꯔꯕ ꯃꯕꯨꯡ ꯃꯧꯄ꯭ꯋꯥ ꯑꯗꯨꯅꯗꯤ ꯃꯥꯕꯨ ꯄꯥꯎ ꯍꯥꯏꯕ ꯂꯥꯛꯄꯤꯔꯔꯣꯏꯗ꯭ꯔꯥ? ꯅꯨꯡꯁꯤꯔꯕ ꯃꯃꯥ ꯃꯄꯥ, ꯃꯕꯨꯡ ꯃꯧꯄ꯭ꯋꯥꯁꯤꯡꯒ ꯄꯨꯟꯅ ꯍꯔꯥꯎꯅ ꯆꯥꯛ ꯆꯥꯃꯤꯟꯅꯕꯗꯨꯕꯨ ꯐꯪꯂꯔꯣꯏꯗ꯭ꯔꯥ ꯍꯥꯏꯗꯨꯅ ꯃꯕꯨꯛꯅꯤꯡꯗ ꯆꯤꯡꯅꯕ ꯑꯃꯁꯨ ꯐꯥꯎꯖꯔꯤ꯫ ꯄꯥꯔꯤ, ꯃꯥꯅ ꯊꯕꯛ ꯁꯨꯔꯤꯕ ꯌꯨꯝꯕꯨꯗꯨꯒꯤ ꯑꯃꯠꯇ ꯌꯥꯎꯖꯕꯤ ꯃꯆꯥꯅꯨꯄꯤ ꯂꯦꯝꯕꯤꯒ ꯑꯁꯨꯝꯅ ꯇꯣꯏꯅ ꯋꯥꯔꯤ ꯋꯥꯇꯥꯏ ꯁꯥꯗꯅ ꯂꯣꯏꯅꯔꯛꯄꯗꯒꯤ ꯑꯁꯨꯝ ꯇꯞꯅ ꯇꯞꯅ ꯅꯨꯡꯁꯤꯅꯕ ꯍꯧꯔꯛꯈꯤ꯫ ꯈꯪꯍꯧꯗꯦ, ꯃꯇꯝ ꯈꯔꯒꯤ ꯃꯇꯨꯡꯗꯗꯤ ꯄꯥꯔꯤ ꯑꯃꯗꯤ ꯂꯦꯝꯕꯤ ꯑꯅꯤꯗꯨ ꯄꯠ ꯇꯠꯄ ꯃꯈꯩ ꯅꯨꯡꯁꯤꯅꯔꯝꯃꯤ꯫ ꯅꯣꯡꯃꯒꯤ ꯅꯨꯃꯤꯠꯇꯅꯤ, ꯄꯥꯔꯤꯍꯣꯏꯅ ꯊꯕꯛ ꯁꯨꯔꯤꯉꯩ ꯂꯦꯝꯕꯤꯗꯨ ꯑꯆꯥ ꯑꯊꯛ ꯈꯔ ꯄꯨꯊꯣꯛꯇꯨꯅ ꯃꯄꯥꯟꯗ ꯊꯣꯛꯂꯛꯏ꯫ "ꯃꯌꯥꯝ ꯊꯕꯛ ꯁꯨꯕꯗ ꯋꯥꯔꯝꯂꯅꯤ, ꯉꯥꯏꯍꯥꯛꯇꯪ ꯄꯣꯊꯥꯕꯤꯌꯨ꯫ ꯆꯥꯅ ꯊꯛꯅꯕꯁꯦ ꯍꯥꯟꯅ ꯑꯝꯇ ꯆꯥꯕꯤꯈꯣ꯫" ꯇꯣꯂꯃꯨꯅ, "ꯏꯅꯥꯎꯆꯥ, ꯉꯥꯏꯍꯥꯛ ꯄꯣꯊꯥꯕ ꯑꯣꯏꯅ ꯆꯥꯕꯤ ꯊꯛꯄꯤ ꯇꯧꯈꯤꯁꯤ꯫ ꯂꯥꯛꯅꯔꯣ, ꯆꯥꯅꯕꯅ ꯉꯥꯏꯗꯨꯅ ꯂꯩꯔꯦ꯫" ꯃꯌꯥꯝꯗꯣ ꯑꯆꯥ ꯑꯊꯛ ꯇꯧꯗꯨꯅ ꯂꯩꯔꯤ꯫ ꯄꯥꯔꯤꯁꯨ ꯅꯥꯀꯜꯗ ꯂꯦꯝꯕꯤꯒ ꯐꯝꯗꯨꯅ ꯂꯩꯔꯤ꯫ "ꯗꯥ ꯄꯥꯔꯤ, ꯀꯩꯒꯤꯅꯣ ꯅꯨꯄꯥꯅꯕꯨ ꯆꯥꯕꯗ ꯌꯥꯝ ꯃꯣꯜꯂꯤꯗꯨꯕꯣ? ꯆꯥꯅꯕꯁꯦ ꯈꯔ ꯌꯥꯝ ꯆꯥꯁꯤꯜꯂꯣ꯫ ꯑꯣꯛꯇ꯭ꯔꯁꯨ ꯃꯅꯨꯡꯗ ꯃꯌꯥꯝ ꯂꯩꯍꯧꯔꯤ꯫" "ꯑꯩꯒꯤ ꯆꯥꯕꯁꯦ ꯃꯁꯥꯒꯤ ꯈꯔ ꯑꯗꯨꯝ ꯇꯞꯄꯦ꯫" "ꯑꯗꯨ ꯑꯣꯏꯔꯗꯤ ꯑꯩꯅ ꯑꯣꯏꯅ ꯏꯟꯕꯤꯔꯛꯑꯣ ꯍꯥꯏꯕ꯭ꯔꯣ?" "ꯏꯟꯕꯤꯗ꯭ꯔꯁꯨ ꯌꯥꯅꯤ, ꯃꯤ ꯃꯌꯥꯝ ꯃꯃꯥꯡꯁꯤꯗ꯫" ꯄꯥꯔꯤ ꯑꯃꯗꯤ ꯂꯦꯝꯕꯤꯒꯤ ꯃꯇꯧꯗꯨ ꯎꯔꯒ ꯑꯇꯩ ꯊꯕꯛ ꯁꯨꯕꯁꯤꯡꯗꯨꯅ ꯂꯣꯟꯅ ꯂꯣꯟꯅ ꯌꯦꯡꯂꯤ꯫ ꯇꯣꯂꯃꯨꯅ, "ꯇꯨ, ꯎꯔꯦꯗꯅ, ꯃꯤꯒꯤ ꯃꯆꯥꯗꯤ ꯃꯔꯥꯏꯕꯛ ꯐꯕꯅꯤꯅ ꯌꯨꯝꯕꯨꯒꯤ ꯑꯃꯠꯇ ꯄꯣꯛꯆꯕꯤ ꯃꯆꯥꯅꯨꯄꯤ ꯐꯖꯈ꯭ꯔꯕꯤꯁꯤꯅ ꯉꯥꯎꯈ꯭ꯔꯦ꯫ ꯅꯣꯏ ꯑꯩꯈꯣꯏꯒꯤ ꯂꯥꯏꯕꯛꯁꯤꯗꯗꯤ ꯑꯁꯤꯒꯨꯝꯕꯁꯤ ꯇꯝꯂꯝꯗ꯭ꯔꯦꯅꯦ ꯍꯥ?" ꯊꯕꯛ ꯁꯨꯃꯤꯟꯅꯔꯤꯕ ꯅꯨꯄꯥ ꯑꯃꯅ ꯑꯃꯨꯛ ꯑꯁꯨꯝꯅ ꯍꯥꯏꯔꯛꯏ, "ꯇꯥ ꯇꯣꯂꯃꯨꯒꯤꯗꯤ ꯌꯨꯝꯗ ꯏꯇꯩꯃ ꯑꯃꯅ ꯁꯦꯕꯥ ꯇꯧꯗꯨꯅ ꯂꯩꯔꯕꯗꯨꯗ ꯏꯇꯩꯃ ꯑꯅꯧꯕ ꯑꯃꯃꯨꯛ ꯊꯤꯅꯤꯡꯂꯛꯂꯤꯕ꯭ꯔꯣ?" "ꯑꯩꯒꯤꯗꯤ ꯌꯨꯝꯗ ꯂꯩꯕ ꯅꯇꯩꯃꯗꯣ ꯑꯗꯨꯅ ꯑꯗꯨꯝ ꯌꯥꯖꯔꯦ꯫ ꯅꯇꯩꯃ ꯑꯅꯤ ꯁꯨꯒꯦꯒ ꯈꯟꯗꯦꯗ꯫ ꯊꯕꯛ ꯁꯨꯕꯗ ꯁꯨꯝ ꯅꯨꯡꯉꯥꯏꯅꯕ ꯑꯗꯨꯛ ꯍꯥꯏꯔꯤꯕ ꯍꯥꯏꯗꯨꯅꯤ꯫" ꯑꯁꯨꯝꯅ ꯊꯕꯛ ꯁꯨꯔꯤꯕꯁꯤꯡꯗꯨ ꯐꯥꯒꯤ ꯖꯣꯒꯥꯏ ꯇꯧꯗꯨꯅ ꯋꯥ ꯋꯥ ꯅꯣꯛꯂꯤ꯫ ꯃꯊꯪꯒꯤ ꯅꯨꯃꯤꯠꯅꯤ꯫ ꯑꯏꯪꯕꯤ ꯑꯃꯗꯤ ꯑꯔꯨꯕꯤ ꯃꯆꯤꯟ ꯃꯅꯥꯎ ꯑꯅꯤꯗꯨ ꯊꯕꯛ ꯇꯧꯗꯨꯅ ꯂꯩꯔꯤ꯫ ꯇꯥꯟꯖꯥꯗꯨꯗ ꯑꯔꯨꯕꯤꯒꯤ ꯃꯕꯨꯡ ꯁꯅꯥꯍꯜꯗꯨ ꯃꯆꯟꯅꯨꯄꯤꯒꯤ ꯆꯥꯛꯀꯧꯕꯒꯤ ꯄꯥꯎ ꯍꯥꯏꯕ ꯂꯥꯛꯂꯝꯃꯤ꯫ ꯁꯅꯥꯍꯜꯅ, "ꯏꯕꯨꯡꯒꯤ ꯏꯕꯦꯝꯃ, ꯇꯥꯆꯧ, ꯏꯆꯜꯒꯤ ꯆꯥꯛꯀꯧꯕꯒꯤ ꯄꯥꯎ ꯍꯥꯏꯕ ꯂꯥꯛꯂꯤꯕꯅꯤ꯫ ꯏꯆꯜ ꯆꯥꯛꯀꯧꯕ ꯅꯨꯃꯤꯠꯇ ꯉꯟꯇꯥꯅ ꯂꯥꯛꯎꯀꯣ꯫" "ꯍꯣꯏ ꯇꯥꯆꯧ, ꯅꯆꯜ ꯉꯟꯇꯥꯅ ꯂꯥꯛꯆꯒꯦ꯫ ꯑꯗꯣ ꯏꯆꯜꯒꯤ ꯗꯈꯤꯅꯥꯗꯤ ꯀꯔꯤ ꯍꯥꯞꯄꯨꯒꯦ? ꯏꯆꯜꯒꯤ ꯑꯄꯥꯝꯕ ꯑꯃ ꯍꯥꯏꯌꯨ꯫ ꯏꯆꯜꯅ ꯍꯦꯛ ꯄꯥꯝꯕꯗꯣ ꯏꯕꯨꯡꯅ ꯁꯣꯏꯗꯅ ꯍꯥꯞꯀꯅꯤ꯫" "ꯇꯥꯆꯧꯅ ꯅꯆꯜꯒꯤꯗꯃꯛꯇ ꯍꯥꯞꯄꯤꯕꯗꯣ ꯑꯗꯨꯅ ꯑꯗꯨꯝ ꯌꯥꯔꯦ꯫" "ꯐꯔꯦ, ꯐꯔꯦ꯫ ꯀꯔꯤꯅ ꯐꯅꯤ ꯍꯥꯏꯕꯗꯣ ꯅꯅꯝꯃꯒ ꯑꯩꯈꯣꯏ ꯇꯥꯟꯅꯔꯨꯔꯒꯦ꯫" "ꯍꯣꯏ, ꯇꯥꯆꯧ꯫" ꯁꯅꯥꯍꯜꯗꯣ ꯃꯆꯜ ꯑꯌꯤꯡꯕꯤꯗꯨ ꯑꯣꯟꯁꯤꯟꯗꯨꯅ ꯑꯁꯨꯝꯅ ꯑꯃꯨꯛ ꯍꯪꯂꯛꯏ, "ꯏꯆꯜꯒꯤꯁꯨ ꯅꯨꯄꯥ ꯅꯨꯄꯥ ꯄꯥꯔꯤꯅ ꯆꯥꯛꯀꯧꯕꯒꯤ ꯄꯥꯎ ꯍꯥꯏꯕ ꯂꯥꯛꯂꯝꯂꯕ ꯅꯠꯇ꯭ꯔꯣ?" ꯃꯧꯄꯥ ꯅꯨꯄꯥ ꯄꯥꯔꯤꯅ ꯃꯥꯕꯨ ꯆꯥꯛꯀꯧꯕꯒꯤ ꯄꯥꯎ ꯍꯥꯏꯕ ꯂꯥꯛꯀꯗ꯭ꯔꯥ ꯂꯥꯛꯂꯣꯏꯗ꯭ꯔꯥ ꯍꯥꯏꯗꯨꯅ ꯈꯟꯖꯥꯟꯅꯗꯨꯅ ꯂꯩꯔꯤꯕꯤ ꯑꯌꯤꯡꯕꯤ ꯃꯥꯒꯤ ꯃꯐꯝꯗꯗꯤ ꯃꯅꯥꯎꯅꯨꯄꯤꯒꯤ ꯃꯕꯨꯡ ꯁꯅꯥꯍꯜꯅ ꯍꯪꯂꯤꯕ ꯋꯥꯍꯪ ꯑꯗꯨꯒꯤ ꯄꯥꯎꯈꯨꯝ ꯑꯗꯨ ꯈꯨꯝꯕ ꯉꯝꯗ꯭ꯔꯦ꯫ ꯃꯆꯦꯒꯤ ꯃꯇꯧꯗꯨ ꯎꯕꯗ ꯑꯔꯨꯕꯤꯅ ꯑꯣꯏꯅ ꯁꯠ ꯈꯨꯝꯂꯛꯏ꯫ "ꯇꯥꯆꯧ, ꯏꯆꯦꯒꯤ ꯏꯃꯥꯒ ꯏꯄ꯭ꯋꯥ ꯄꯥꯔꯤꯒꯗꯣ ꯍꯟꯗꯛꯇꯤ ꯊꯕꯛ ꯈꯔ ꯆꯤꯟꯕ ꯃꯥꯜꯂꯤ꯫ ꯑꯗꯨꯅ ꯍꯧꯖꯤꯛ ꯐꯥꯎꯒꯤꯗꯤ ꯆꯥꯛꯀꯧꯕꯒꯤ ꯄꯥꯎꯗꯣ ꯍꯥꯏꯕ ꯂꯥꯛꯇ꯭ꯔꯤꯌꯦ꯫ ꯈꯔ ꯇꯞꯅ ꯂꯥꯛꯀꯗꯕ ꯃꯥꯜꯂꯤ꯫" "ꯑꯣ, ꯐꯔꯦ ꯐꯔꯦ꯫ ꯊꯕꯛ ꯈꯔ ꯀꯣꯝꯂꯕ ꯀꯥꯟꯗ ꯑꯗꯨꯝ ꯂꯥꯛꯆꯅꯤꯗ꯫ ꯀꯔꯤꯒꯨꯝꯕ ꯄꯥꯎ ꯍꯥꯏꯕ ꯂꯥꯛꯇ꯭ꯔꯕꯁꯨ ꯅꯅꯥꯎꯅꯨꯄꯤꯒ ꯄꯨꯟꯅ ꯍꯦꯛ ꯂꯥꯛꯃꯤꯟꯅꯧ꯫ ꯏꯕꯨꯡꯅ ꯏꯆꯜ ꯑꯅꯤꯕꯨ ꯄꯨꯟꯅ ꯆꯥꯛꯀꯧꯔꯒ ꯂꯣꯏꯔꯦꯗꯅ꯫ ꯑꯗꯨꯗꯤ ꯏꯕꯨꯡꯁꯨ ꯑꯃꯨꯛ ꯍꯟꯈ꯭ꯔꯒꯦ꯫ ꯅꯆꯤꯟ ꯅꯅꯥꯎ ꯅꯨꯡꯁꯤꯅ ꯑꯗꯨꯝ ꯂꯩꯃꯤꯟꯅꯧꯀꯣ꯫" ꯑꯔꯨꯕꯤꯅ, "ꯍꯣꯏ ꯇꯥꯆꯧ, ꯏꯆꯦꯒ ꯑꯩꯈꯣꯏꯅꯤꯗꯤ ꯑꯗꯨꯝ ꯅꯨꯡꯁꯤꯅ ꯂꯩꯃꯤꯟꯅꯩ꯫" "ꯐꯔꯦ ꯐꯔꯦ, ꯑꯗꯨꯗꯤ ꯇꯥꯆꯧ ꯑꯃꯨꯛ ꯌꯧꯔꯦꯀꯣ꯫" ꯑꯁꯤ ꯍꯥꯏꯔꯒ ꯑꯔꯨꯕꯤꯒꯤ ꯃꯕꯨꯡ ꯁꯅꯥꯍꯜꯗꯨ ꯑꯃꯨꯛ ꯍꯟꯈ꯭ꯔꯦ꯫ "ꯏꯆꯦ, ꯏꯄ꯭ꯋꯥ ꯄꯥꯔꯤꯅ ꯏꯆꯦꯒꯤ ꯆꯥꯛꯀꯧꯕꯒꯤ ꯄꯥꯎ ꯍꯥꯏꯕ ꯂꯥꯛꯇ꯭ꯔꯕꯁꯨ, ꯏꯆꯤꯜ ꯏꯅꯥꯎ ꯄꯨꯟꯅ ꯇꯥꯆꯧꯅ ꯆꯥꯛ ꯀꯧꯒꯦ ꯍꯥꯏꯔꯤꯕꯗꯨꯗꯤ ꯅꯨꯡꯉꯥꯏꯇꯕ ꯀꯔꯤꯁꯨ ꯈꯜꯂꯨꯅꯨ꯫" "ꯏꯆꯦꯒꯤ ꯑꯔꯨꯕꯤ, ꯏꯆꯦꯗꯤ ꯆꯥꯛꯀꯧꯕꯁꯤ ꯆꯠꯅꯤꯡꯗ꯭ꯔꯦꯗ꯫ ꯑꯗꯨꯅ ꯏꯅꯥꯎ ꯑꯣꯏꯅ ꯑꯗꯨꯝ ꯆꯠꯂꯨꯔꯣ꯫ ꯏꯆꯦ ꯅꯨꯡꯉꯥꯏꯇꯕ ꯀꯔꯤꯁꯨ ꯇꯧꯗꯦꯗ꯫" ꯁꯤ ꯍꯥꯏꯔꯝꯂꯒ ꯑꯌꯤꯡꯕꯤꯗꯨ ꯏꯃꯨꯡꯗ ꯆꯪꯈꯤ꯫ ꯑꯌꯤꯡꯕꯤ ꯃꯥꯏꯊꯣꯡꯗ ꯃꯣꯃꯣꯟ ꯅꯣꯛꯆꯔꯕꯁꯨ ꯃꯊꯃꯣꯏꯗꯗꯤ ꯅꯨꯡꯉꯥꯏꯖꯗꯦ꯫ ꯀꯔꯝꯅꯕꯨꯗꯤ ꯅꯨꯡꯉꯥꯏꯒꯅꯤ, ꯆꯍꯤ ꯑꯃꯒꯤ ꯃꯅꯨꯡꯗ ꯑꯃꯨꯛꯇ ꯂꯥꯛꯄ ꯅꯤꯉꯣꯜ ꯆꯥꯛꯀꯧꯕ ꯅꯨꯃꯤꯠꯇ ꯅꯨꯡꯁꯤꯔꯕ ꯃꯃꯥ ꯑꯃꯗꯤ ꯃꯧꯄ꯭ꯋꯥꯒ ꯅꯨꯡꯁꯤꯅꯅ ꯆꯥꯛ ꯆꯥꯃꯤꯟꯅꯕ ꯐꯪꯂꯔꯣꯏ ꯈꯜꯂꯨꯕꯗ ꯀꯔꯝꯕ ꯅꯤꯉꯣꯜ ꯑꯣꯏꯕꯤꯅ ꯅꯨꯡꯉꯥꯏꯒꯅꯤ? ꯃꯆꯦꯒꯤ ꯃꯥꯏꯊꯣꯡꯗ ꯑꯋꯥꯕꯒꯤ ꯁꯛꯐꯝ ꯎꯠꯊꯣꯛꯇ꯭ꯔꯕꯁꯨ ꯃꯊꯃꯣꯏꯅꯨꯡꯗꯗꯤ ꯅꯨꯡꯉꯥꯏꯇ꯭ꯔꯦ ꯍꯥꯏꯕ ꯑꯔꯨꯕꯤ ꯃꯥꯁꯨ ꯈꯪꯂꯤꯕꯅꯤ꯫ ꯑꯗꯨꯕꯨ ꯃꯆꯦꯗ ꯋꯥ ꯃꯈꯥ ꯑꯃꯨꯛ ꯇꯥꯔꯨꯗ꯭ꯔꯦ꯫ ꯑꯔꯨꯕꯤꯁꯨ ꯃꯥꯒꯤ ꯃꯊꯧ ꯇꯧꯔꯨꯅꯕ ꯏꯃꯨꯡꯗ ꯆꯪꯈꯤ꯫ ꯄꯥꯔꯤꯒꯤ ꯊꯕꯛ ꯃꯐꯝꯗꯅꯤ꯫ ꯃꯌꯥꯝꯗꯣ ꯊꯕꯛ ꯁꯨꯝ ꯂꯦꯞꯇꯅ ꯁꯨꯕꯒꯤ ꯋꯥꯔꯗꯨꯅ ꯉꯥꯏꯍꯥꯛ ꯄꯣꯊꯥꯁꯤ ꯍꯥꯏꯗꯨꯅ ꯄꯣꯊꯥꯅꯔꯤ꯫ ꯄꯥꯔꯤ ꯑꯃꯗꯤ ꯂꯦꯝꯕꯤ ꯑꯅꯤꯁꯨ ꯇꯣꯉꯥꯟꯅ ꯅꯥꯀꯜ ꯑꯃꯗ ꯐꯝꯗꯨꯅ ꯋꯥꯔꯤ ꯁꯥꯔꯤ꯫ ꯂꯦꯝꯕꯤꯅ, "ꯇꯥ ꯄꯥꯔꯤ, ꯍꯧꯖꯤꯛ ꯊꯕꯛ ꯁꯨꯕꯒꯤ ꯁꯦꯜ ꯐꯪꯂ ꯃꯇꯨꯡ ꯀꯔꯤ ꯀꯔꯤꯗ ꯁꯤꯖꯤꯟꯅꯗꯧꯔꯤꯕꯅꯣ?" ꯊꯕꯛ ꯁꯨꯕꯒꯤ ꯁꯦꯜꯁꯦ ꯐꯪꯂ ꯃꯇꯨꯡ ꯏꯆꯦꯕꯨ ꯆꯥꯛꯀꯧꯅꯕ ꯁꯦꯜ ꯈꯔ ꯈꯥꯛꯍꯧꯔꯅꯤ꯫ ꯑꯗꯨꯒ ꯑꯇꯩꯗꯤ ꯃꯤꯒꯤ ꯇꯣꯜꯂꯤꯕ ꯁꯦꯜꯁꯤꯡꯗꯣ ꯍꯥꯟꯅ ꯑꯃꯨꯛꯇ ꯁꯤꯡꯗꯣꯛꯈꯤꯒꯦ꯫ ꯃꯤꯒꯤ ꯃꯔꯜ ꯇꯣꯟꯕꯁꯦ ꯃꯤꯗꯨꯅ ꯌꯥꯝꯅ ꯊꯤꯅ ꯊꯤꯅ ꯍꯦꯛꯇ ꯉꯥꯡꯉꯤ꯫ ꯑꯗꯨꯅ ꯃꯤꯒꯤꯗꯣ ꯍꯥꯟꯅ ꯁꯤꯡꯗꯣꯛꯈ꯭ꯔꯅꯤ꯫ ꯏꯆꯦꯒꯤ ꯆꯥꯛꯀꯧꯕꯒꯤ ꯁꯦꯜ ꯈꯥꯛꯍꯧꯔꯒ ꯃꯤꯒꯤ ꯁꯦꯟꯗꯣꯟꯗꯣ ꯁꯤꯡꯗꯣꯛꯈ꯭ꯔꯕꯗꯤ ꯇꯥ ꯄꯥꯔꯤꯒꯤ ꯁꯤꯖꯤꯟꯅꯅꯕ ꯁꯦꯜꯗꯤ ꯑꯝꯇ ꯂꯦꯝꯍꯧꯔꯔꯣꯏꯀꯣ? ꯃꯤꯒꯤ ꯇꯣꯜꯂꯤꯕꯁꯦ ꯁꯤꯡꯗꯣꯛꯈ꯭ꯔꯕꯗꯤ ꯈꯨꯠꯇ ꯑꯝꯇ ꯂꯦꯝꯍꯧꯔꯔꯣꯏ꯫ ꯑꯗꯨ ꯀꯩꯒꯤꯅꯣ ꯅꯪꯅ ꯁꯤ ꯍꯪꯉꯤꯁꯤꯕꯣ? ꯀꯩꯁꯨ ꯇꯧꯗꯦ꯫ ꯆꯨꯝꯅ ꯁꯨꯝ ꯈꯪꯅꯤꯡꯗꯅ ꯍꯪꯕꯅꯤ꯫ ꯍꯪꯕ ꯌꯥꯗ꯭ꯔꯕꯣ? ꯌꯥꯏꯗ꯫ ꯑꯗꯣ ꯅꯪꯅ ꯌꯥꯝ ꯀꯨꯞꯊꯅ ꯍꯪꯕꯗꯨꯗ ꯁꯨꯝ ꯃꯔꯝꯒ ꯂꯩꯔꯝꯗꯧ ꯃꯥꯟꯕ ꯑꯗꯨꯒꯤꯅꯤ꯫ ꯇꯥꯟꯖꯥꯗꯨꯗ ꯇꯣꯂꯨꯃꯨ ꯆꯪꯁꯤꯜꯂꯛꯂꯒ ꯑꯁꯨꯝꯅ ꯍꯥꯏꯔꯛꯏ, "ꯏꯅꯥꯎꯕꯨ ꯋꯥꯔꯤ ꯁꯥꯕ ꯂꯣꯏꯗ꯭ꯔꯤꯕ꯭ꯔꯣ? ꯋꯥꯔꯤ ꯁꯥꯕꯗꯨ ꯂꯣꯏꯔꯕꯗꯤ ꯊꯕꯛ ꯃꯈꯥ ꯑꯃ ꯍꯧꯔꯁꯤꯗꯅ꯫" "ꯂꯣꯏꯔꯦꯗ ꯇꯥ ꯇꯣꯂꯨꯃꯨ, ꯊꯕꯛ ꯃꯈꯥ ꯍꯧꯔꯁꯤ꯫" "ꯕꯦꯝꯃ, ꯂꯦꯝꯕꯤ, ꯋꯥꯔꯤ ꯁꯥꯕꯗꯨ ꯂꯣꯏꯗ꯭ꯔꯤꯕ ꯑꯣꯏꯔꯕꯗꯤ ꯄꯥꯔꯤꯁꯦ ꯉꯥꯏꯍꯥꯛ ꯊꯅꯝꯈꯣ ꯍꯥꯏꯕ꯭ꯔꯣ?" "ꯇꯥ ꯇꯣꯂꯨꯃꯨ, ꯋꯥꯔꯤꯕꯨꯗꯤ ꯁꯥꯗꯧ ꯃꯌꯥꯝ ꯑꯃ ꯂꯩꯔꯤꯗ, ꯑꯗꯨ ꯀꯣꯟꯅ ꯑꯣꯏꯅ ꯁꯥꯔꯒꯦ꯫" "ꯏꯆꯜꯅ ꯀꯣꯟꯅ ꯁꯥꯔꯒꯦ ꯍꯥꯏꯔꯕꯅꯤꯅ ꯄꯥꯔꯤꯁꯤ ꯄꯨꯈ꯭ꯔꯒꯦꯀꯣ꯫" "ꯍꯣꯏ, ꯄꯨꯈ꯭ꯔꯣ꯫ ꯑꯗꯣ ꯇꯥ ꯇꯣꯂꯨꯃꯨ, ꯇꯥ ꯄꯥꯔꯤꯁꯦ ꯊꯕꯛ ꯑꯋꯥꯕꯗꯤ ꯁꯨꯍꯟꯒꯅꯨꯀꯣ꯫" "ꯁꯨꯍꯜꯂꯣꯏꯗ, ꯁꯨꯍꯜꯂꯣꯏꯗ꯫" ꯁꯤ ꯍꯥꯏꯗꯨꯅ ꯇꯣꯂꯃꯨ ꯑꯃꯗꯤ ꯄꯥꯔꯤ ꯃꯈꯣꯏ ꯑꯅꯤꯗꯨ ꯊꯕꯛ ꯃꯈꯥ ꯁꯨꯕ ꯍꯧꯈ꯭ꯔꯦ꯫ ꯑꯇꯩ ꯃꯌꯥꯝꯗꯨꯁꯨ ꯃꯥꯒꯤ ꯃꯥꯒꯤ ꯊꯕꯛ ꯁꯨꯅꯔꯤ꯫ ꯅꯨꯃꯤꯗꯥꯡꯒꯤ ꯃꯇꯝꯅꯤ꯫ ꯑꯌꯤꯡꯕꯤꯗꯨ ꯇꯨꯝꯊꯕ ꯌꯥꯗꯅ ꯍꯤꯞꯇꯨꯅ ꯂꯩꯔꯤ꯫ "ꯏꯅꯥꯎꯒꯤꯗꯤ ꯉꯁꯥꯏ ꯏꯕꯨꯡ ꯁꯅꯥꯍꯜꯅ ꯂꯥꯛꯂꯒ ꯆꯥꯛꯀꯧꯕꯒꯤ ꯄꯥꯎ ꯍꯥꯏꯔꯝꯂꯦ꯫ ꯑꯗꯨꯕꯨ ꯑꯩꯒꯤ ꯏꯄ꯭ꯋꯥ ꯄꯥꯔꯤꯗꯤ ꯍꯧꯖꯤꯛ ꯐꯥꯎꯕ ꯃꯆꯦꯒꯤ ꯆꯥꯛꯀꯧꯕꯒꯤ ꯄꯥꯎ ꯍꯥꯏꯕ ꯂꯥꯛꯇ꯭ꯔꯤ꯫ ꯏꯄ꯭ꯋꯥ ꯄꯥꯔꯤꯗꯣ ꯍꯟꯗꯛꯁꯨ ꯃꯆꯦꯕꯨ ꯆꯥꯛꯀꯧꯕꯒꯤ ꯄꯥꯎ ꯍꯥꯏꯕ ꯂꯥꯛꯂꯔꯣꯏꯗꯕ ꯖꯥꯠꯂꯥ?" ꯑꯁꯤ ꯍꯥꯏꯗꯨꯅ ꯑꯌꯤꯡꯕꯤ ꯃꯕꯨꯛꯅꯤꯡ ꯅꯨꯡꯁꯤꯅ ꯀꯞꯆꯔꯤ꯫ ꯃꯄꯨꯔꯣꯏꯕ ꯇꯥꯈꯤꯅꯤ ꯍꯥꯏꯗꯨꯅ ꯃꯆꯤꯜ ꯑꯗꯨ ꯃꯦꯟꯗꯨꯅ ꯃꯈꯣꯜ ꯊꯣꯛꯍꯟꯗꯅ ꯀꯞꯆꯔꯤ꯫ ꯑꯁꯨꯝꯅ ꯑꯍꯤꯡꯗꯨ ꯑꯌꯤꯡꯕꯤ ꯃꯥꯒꯤ ꯃꯤꯠꯂꯨ ꯑꯅꯤꯗꯒꯤ ꯁꯤꯟꯊꯔꯛꯄ ꯃꯄꯤ ꯑꯗꯨꯅ ꯃꯥꯒꯤ ꯀꯣꯛꯀ ꯇꯥꯏꯅꯔꯤꯕ ꯃꯣꯟ ꯑꯗꯨ ꯄꯨꯝꯆꯣꯠ ꯆꯣꯠꯂꯝꯃꯤ꯫ ꯀꯞꯄ ꯌꯥꯕ ꯀꯞꯂꯕ ꯃꯇꯨꯡ ꯋꯥꯔꯗꯨꯅ ꯄꯤꯔꯥꯡꯅ ꯆꯣꯠꯂꯕ ꯃꯥꯒꯤ ꯃꯣꯟ ꯑꯗꯨꯗ ꯅꯤꯡꯉꯥꯏꯗꯅ ꯇꯨꯝꯊꯈ꯭ꯔꯦ꯫ ꯑꯁꯨꯝꯅ ꯅꯨꯃꯤꯠ ꯈꯔꯁꯨ ꯍꯧꯖꯤꯟꯈ꯭ꯔꯦ꯫ ꯅꯤꯉꯣꯜ ꯆꯥꯛꯀꯧꯕꯁꯨ ꯀꯨꯏꯁꯤꯜꯂꯛꯇ꯭ꯔꯦ꯫ ꯄꯥꯔꯤꯍꯣꯏꯅ ꯁꯨꯔꯤꯕ ꯊꯕꯛ ꯑꯗꯨꯁꯨ ꯂꯣꯏꯁꯤꯜꯂꯛꯂꯦ꯫ ꯃꯈꯣꯏꯒꯤ ꯈꯨꯠꯁꯨꯃꯟ ꯑꯗꯨꯁꯨ ꯐꯪꯂꯦ꯫ ꯊꯕꯛ ꯁꯨꯕꯁꯨ ꯂꯣꯏꯔꯕꯅꯤꯅ ꯃꯌꯨꯝꯗ ꯑꯃꯨꯛ ꯍꯟꯅꯅꯕ ꯃꯥꯒꯤ ꯃꯥꯒꯤ ꯄꯣꯠꯆꯩ ꯂꯣꯏꯁꯤꯟꯅꯔꯛꯂꯝꯃꯤ꯫ ꯄꯥꯔꯤꯁꯨ ꯃꯥꯒꯤ ꯄꯣꯠꯆꯩ ꯌꯣꯝꯁꯤꯟꯕ ꯂꯣꯏꯗꯨꯅ ꯐꯝꯂꯒ ꯂꯩꯔꯤ꯫ ꯇꯥꯟꯖꯥꯗꯨꯗ ꯇꯣꯂꯝꯃꯨꯗꯨ ꯄꯥꯔꯤꯒꯤ ꯅꯥꯛꯇ ꯆꯪꯂꯛꯂꯒ ꯄꯥꯔꯤꯗ ꯁꯨꯝꯅ ꯍꯥꯏꯔꯤ, "ꯄꯥꯔꯤ, ꯌꯨꯝꯕꯨꯒꯤ ꯃꯆꯥꯅꯨꯄꯤ ꯂꯦꯝꯕꯤꯁꯦ ꯑꯩꯈꯣꯏꯅ ꯌꯨꯝꯗ ꯍꯜꯂꯅꯤ ꯇꯥꯕꯗ ꯅꯪꯕꯨ ꯎꯅꯕ ꯂꯥꯛꯂꯤ꯫ ꯊꯣꯛꯂꯒ ꯉꯥꯏꯍꯥꯛ ꯎꯅꯗꯨꯅ ꯋꯥꯔꯤ ꯁꯥꯕꯤꯔꯨꯔꯣ꯫" "ꯍꯣꯏ ꯇꯥ ꯇꯣꯂꯨꯝ꯫" ꯁꯤ ꯍꯥꯏꯗꯨꯅ ꯄꯥꯔꯤꯗꯨ ꯃꯄꯥꯟꯗ ꯊꯣꯛꯂꯛꯂꯒ ꯂꯦꯝꯕꯤꯒꯤ ꯃꯅꯥꯛꯇ ꯆꯪꯁꯤꯜꯂꯤ꯫ "ꯇꯥ ꯄꯥꯔꯤ, ꯅꯣꯏ ꯉꯁꯤ ꯌꯨꯝꯗ ꯍꯜꯂꯗꯧꯕ ꯅꯠꯇ꯭ꯔꯣ?" "ꯎꯝ, ꯊꯕꯛ ꯁꯨꯕꯁꯨ ꯂꯣꯏꯔꯕꯅꯤꯅ ꯉꯁꯤꯗꯤ ꯌꯨꯝꯗ ꯍꯜꯂꯅꯤ꯫ ꯏꯆꯦꯗꯣ ꯃꯧꯄꯥ ꯑꯩꯅ ꯆꯥꯛꯀꯧꯕꯒꯤ ꯄꯥꯎ ꯍꯥꯏꯕ ꯂꯥꯛꯇ꯭ꯔꯦ ꯍꯥꯏꯗꯅ ꯃꯕꯨꯛꯅꯤꯡ ꯋꯥꯔꯝꯂꯅꯤ꯫ ꯏꯆꯦꯅ ꯃꯧꯄꯥ ꯑꯩꯕꯨ ꯂꯥꯛꯄ ꯋꯥꯅ ꯉꯥꯏꯔꯝꯂꯅꯤ꯫" "ꯇꯥ ꯄꯥꯔꯤꯅ ꯌꯨꯝꯗ ꯍꯦꯛ ꯌꯧꯕꯒ ꯏꯆꯦꯒꯤ ꯆꯥꯛꯀꯧꯕꯒꯤ ꯄꯥꯎ ꯍꯥꯏꯕ ꯆꯠꯄꯤꯌꯨ꯫ ꯏꯆꯦꯗꯣ ꯇꯥ ꯄꯥꯔꯤꯅ ꯆꯥꯛꯀꯧꯕꯒꯤ ꯄꯥꯎ ꯍꯥꯏꯕ ꯂꯥꯛꯂꯔꯣꯏꯗ꯭ꯔꯥ ꯍꯥꯏꯗꯅ ꯃꯊ꯭ꯋꯥꯏ ꯋꯥꯔꯝꯂꯅꯤ꯫" ꯁꯤ ꯍꯥꯏꯔꯒ ꯂꯦꯝꯕꯤꯅ ꯁꯦꯜ ꯈꯔꯕꯨ ꯂꯧꯊꯣꯛꯇꯨꯅ ꯄꯥꯔꯤꯗ ꯄꯤꯔꯛꯂꯝꯃꯤ꯫ "ꯂꯦꯝꯕꯤ, ꯅꯪꯅ ꯑꯩꯉꯣꯟꯗ ꯄꯤꯔꯛꯂꯤꯕ ꯁꯦꯜꯁꯤꯅ ꯀꯔꯤꯒꯤ ꯁꯦꯜꯅꯣ?" "ꯑꯩꯅ ꯄꯤꯔꯤꯕ ꯁꯦꯜꯁꯦ ꯇꯥ ꯄꯥꯔꯤꯒꯤ ꯑꯁꯤꯟꯕꯗ ꯁꯤꯖꯤꯟꯅꯅꯕꯅꯤ꯫" "ꯑꯩꯒꯤ ꯁꯤꯖꯤꯟꯅꯅꯕꯒꯤꯗꯤ ꯌꯥꯔꯅꯤꯗ꯫ ꯊꯕꯛ ꯁꯨꯕꯒꯤ ꯐꯪꯂꯤꯕ ꯁꯦꯜꯁꯤꯅ ꯁꯤꯗꯒꯤ ꯑꯗꯨꯝ ꯁꯤꯖꯤꯟꯅꯔꯒꯦ꯫" "ꯇꯥ ꯄꯥꯔꯤꯅ ꯊꯕꯛ ꯁꯨꯕꯒꯤ ꯐꯪꯂꯤꯕ ꯁꯦꯜ ꯑꯗꯨꯗꯤ ꯃꯤꯒꯤ ꯑꯇꯣꯟꯕ ꯁꯤꯡꯗꯣꯛꯈꯤꯕꯗ ꯇꯥ ꯄꯥꯔꯤꯒꯤ ꯁꯤꯖꯤꯟꯅꯅꯕ ꯁꯦꯜ ꯑꯝꯇ ꯂꯦꯝꯍꯧꯔꯔꯣꯏ꯫ ꯑꯗꯨꯒ ꯏꯆꯦꯒꯤ ꯆꯥꯛꯀꯧꯅꯕꯒꯤ ꯁꯦꯜꯁꯨ ꯂꯦꯝꯍꯧꯔꯔꯣꯏ꯫ ꯑꯩꯅ ꯄꯤꯔꯤꯕ ꯁꯦꯜꯁꯤꯅ ꯏꯆꯦꯕꯨꯁꯨ ꯆꯥꯛꯀꯧꯕꯤꯔꯣ, ꯑꯗꯨꯒ ꯇꯥ ꯄꯥꯔꯤꯒꯤꯁꯨ ꯑꯁꯤꯟ ꯑꯈꯣꯝꯗ ꯁꯤꯖꯤꯟꯅꯧ꯫" "ꯂꯦꯝꯕꯤ, ꯑꯩꯅ ꯐꯅ ꯂꯥꯏꯔꯕ ꯃꯤꯁꯛ ꯑꯣꯏꯔꯕꯁꯨ, ꯑꯩꯒꯤ ꯋꯥꯖꯔꯛꯂꯤꯕ ꯏꯆꯦꯕꯨꯗꯤ ꯑꯩꯒꯤ ꯑꯁꯦꯡꯕ ꯍꯨꯃꯥꯡ ꯃꯜꯇꯅ ꯇꯥꯟꯖꯕ ꯁꯦꯜ ꯑꯗꯨꯅ ꯏꯆꯦꯕꯨ ꯆꯥꯛꯀꯧꯒꯅꯤ꯫ ꯃꯤꯅ ꯄꯤꯔꯛꯄ ꯁꯦꯜꯅꯗꯤ ꯏꯆꯦꯕꯨ ꯆꯥꯛꯀꯧꯔꯣꯏ꯫" "ꯑꯣ, ꯑꯗꯨꯗꯤ ꯑꯩꯁꯦ ꯇꯥ ꯄꯥꯔꯤꯒꯤ ꯅꯐꯝꯗ ꯂꯝꯂꯥꯟꯕꯤꯅꯤ ꯍꯥꯏꯕ ꯅꯠꯇ꯭ꯔꯣ?" "ꯂꯦꯝꯕꯤ, ꯅꯪꯒꯤ ꯋꯥꯈꯜꯗꯣ ꯑꯣꯟꯅꯔꯦ꯫ ꯑꯩꯅ ꯅꯪꯕꯨ ꯂꯝꯂꯥꯟꯕꯤ ꯃꯤꯇꯣꯞ ꯑꯃꯒꯨꯝꯅ ꯈꯛ ꯈꯟꯈꯤꯗꯦ꯫ ꯅꯪꯗꯤ ꯑꯩꯒꯤ ꯊꯋꯥꯏꯅꯤ꯫ ꯑꯗꯨꯕꯨ ꯑꯩ ꯅꯪꯅ ꯄꯤꯔꯤꯕ ꯁꯦꯜ ꯑꯗꯨꯗꯤ ꯂꯧꯕ ꯉꯝꯂꯣꯏ꯫" "ꯁꯦꯜꯁꯤ ꯂꯧꯗ꯭ꯔꯕꯁꯨ ꯑꯩꯅ ꯏꯃꯥꯒ ꯏꯆꯦꯒꯒꯤꯗꯃꯛꯇꯅꯤ ꯍꯥꯏꯗꯨꯅ ꯄꯨꯔꯛꯂꯤꯕ ꯐꯤ ꯐꯅꯦꯛꯁꯤꯃꯇꯪꯗꯤ ꯍꯔꯥꯎ ꯍꯔꯥꯎꯅ ꯂꯧꯁꯤꯟꯕꯤꯌꯨ꯫ ꯑꯩꯅ ꯏꯃꯥꯒ ꯏꯆꯦꯒꯒꯤꯗꯃꯛꯇ ꯇꯝꯂꯤꯕ ꯈꯨꯗꯣꯜꯁꯦ ꯂꯧꯁꯤꯟꯕꯤꯗ꯭ꯔꯕꯗꯤ ꯑꯩꯁꯨ ꯌꯥꯝ ꯅꯨꯡꯉꯥꯏꯍꯧꯔꯔꯣꯏ꯫" "ꯂꯦꯝꯕꯤ, ꯅꯪ ꯑꯩꯕꯨ ꯌꯥꯝꯅ ꯋꯥꯔꯧꯔꯕ꯭ꯔꯥ? ꯅꯪꯅ ꯑꯩꯕꯨ ꯋꯥꯔꯧꯒꯗꯕ ꯑꯣꯏꯔꯕꯗꯤ ꯀꯗꯥꯏ? ꯅꯪꯅ ꯑꯩꯒꯤ ꯏꯃꯥꯒ ꯏꯆꯦꯒꯒꯤꯗꯃꯛꯇ ꯄꯨꯔꯛꯂꯤꯕ ꯈꯨꯗꯣꯜꯗꯣ ꯑꯩ ꯂꯧꯔꯒꯦ꯫ ꯅꯪꯅ ꯄꯤꯔꯛꯂꯤꯕ ꯈꯨꯗꯣꯜꯁꯤꯅ ꯆꯥꯛꯀꯧꯕ ꯅꯨꯃꯤꯠꯇ ꯏꯆꯦꯒꯤ ꯗꯈꯤꯅꯥ ꯑꯣꯏꯅ ꯍꯥꯞꯂꯒꯦ꯫" ꯄꯥꯔꯤꯒꯤ ꯋꯥꯍꯩꯗꯨ ꯇꯥꯕꯗ ꯂꯦꯝꯕꯤ ꯌꯥꯝꯅ ꯍꯔꯥꯎꯖꯩ꯫ ꯃꯥꯅ ꯄꯨꯔꯛꯂꯤꯕ ꯐꯤ ꯑꯗꯨꯕꯨ ꯄꯥꯔꯤꯗ ꯄꯤꯔꯝꯃꯤ꯫ ꯄꯥꯔꯤ ꯑꯃꯗꯤ ꯂꯦꯝꯕꯤ ꯑꯅꯤꯗꯨ ꯋꯥꯔꯤ ꯀꯌꯥ ꯑꯃꯁꯨ ꯁꯥꯟꯅꯔꯤ꯫ ꯐꯅ ꯀꯨꯏꯅ ꯋꯥꯔꯤ ꯁꯥꯔ ꯃꯇꯨꯡ ꯄꯥꯔꯤꯅ ꯑꯁꯨꯝꯅ ꯍꯥꯏꯔꯛꯏ, "ꯃꯇꯝꯁꯤꯁꯨ ꯌꯥꯁꯤꯜꯂꯛꯇ꯭ꯔꯦ꯫ ꯑꯩꯁꯨ ꯆꯠꯅꯕ ꯇꯧꯔꯒꯦ, ꯅꯪꯁꯨ ꯍꯟꯈ꯭ꯔꯣ꯫ ꯌꯨꯝꯗ ꯏꯃꯥ ꯄꯥꯕ ꯍꯣꯏꯅ ꯅꯪꯕꯨ ꯎꯗꯕꯗ ꯄꯥꯈꯠꯅꯔꯝꯂꯅꯤ꯫" "ꯑꯩꯁꯨ ꯆꯠꯈ꯭ꯔꯒꯦ꯫ ꯇꯥ ꯄꯥꯔꯤꯁꯨ ꯇꯦꯛꯇ ꯀꯥꯏꯗꯅ ꯌꯨꯝ ꯌꯧꯕ ꯑꯣꯏꯔꯣ꯫" ꯁꯤ ꯍꯥꯏꯔꯝꯂꯒ ꯂꯦꯝꯕꯤꯁꯨ ꯃꯌꯨꯝꯗ ꯍꯟꯈ꯭ꯔꯦ꯫ ꯄꯥꯔꯤꯁꯨ ꯃꯥꯒ ꯊꯕꯛ ꯁꯨꯃꯤꯟꯅꯕ ꯃꯌꯥꯝꯕꯁꯤꯡ ꯑꯗꯨꯒ ꯂꯣꯏꯅꯗꯨꯅ ꯃꯌꯨꯝ ꯃꯥꯏꯀꯩ ꯄꯥꯡꯈ꯭ꯔꯦ꯫ ꯁꯟꯙ꯭ꯌꯥ ꯌꯥꯆꯪꯕ ꯃꯇꯝ ꯑꯗꯨꯗ ꯄꯥꯔꯤꯗꯨ ꯃꯌꯨꯝꯗ ꯌꯧꯔꯛꯂꯝꯃꯤ꯫ ꯃꯆꯥꯕꯨ ꯂꯥꯛꯄꯗ ꯃꯃꯥ ꯊꯥꯕꯂꯩꯗꯨ ꯌꯥꯝꯅ ꯍꯔꯥꯎꯖꯔꯝꯃꯤ꯫ ꯍꯔꯥꯎ ꯍꯔꯥꯎ ꯃꯃꯥ ꯃꯆꯥ ꯑꯅꯤꯗꯨ ꯅꯨꯃꯤꯗꯥꯡꯒꯤ ꯆꯥꯛ ꯏꯁꯤꯡ ꯆꯥꯃꯤꯟꯅꯔꯤ꯫ ꯃꯊꯪꯒꯤ ꯅꯨꯃꯤꯠꯅꯤ꯫ ꯄꯥꯔꯤꯗꯨ ꯃꯤꯒꯤ ꯇꯣꯜꯂꯤꯕ ꯁꯦꯜꯁꯤꯡ ꯑꯗꯨ ꯍꯥꯟꯅ ꯁꯤꯡꯗꯣꯛꯂꯨꯔꯕ ꯃꯇꯨꯡ, ꯃꯆꯦꯒꯤ ꯃꯅꯥꯛꯇ ꯃꯆꯦꯕꯨ ꯆꯥꯛꯀꯧꯕꯒꯤ ꯄꯥꯎ ꯍꯥꯏꯕ ꯂꯥꯛꯂꯝꯃꯤ꯫ "ꯄꯥꯔꯤ, ꯅꯪꯕꯨ ꯏꯇꯩꯃ ꯆꯥꯛꯀꯧꯕꯒꯤ ꯄꯥꯎ ꯍꯥꯏꯕ ꯂꯥꯛꯏꯔꯣ?" "ꯑꯧ, ꯃꯥꯅꯦ ꯚꯥꯏ꯫ ꯆꯪꯉꯨ, ꯆꯪꯉꯨ, ꯏꯇꯩꯃꯁꯨ ꯂꯩꯍꯧꯕꯅꯤ꯫" "ꯍꯣꯏ ꯚꯥꯏ, ꯑꯗꯨꯗꯤ ꯑꯩ ꯑꯃꯨꯛ ꯆꯪꯈꯤꯒꯦ꯫" ꯈꯨꯃꯩꯁꯨ ꯆꯠꯈ꯭ꯔꯦ꯫ ꯄꯥꯔꯤꯁꯨ ꯆꯪꯂꯛꯏ, ꯑꯗꯨꯒ ꯃꯆꯦꯕꯨ ꯀꯧꯔꯛꯏ꯫ "ꯏꯆꯦ, ꯍꯣꯏ ꯏꯆꯦ, ꯅꯧꯄꯥ ꯄꯥꯔꯤ ꯂꯥꯛꯏꯌꯦ꯫" ꯃꯧꯄꯥꯅ ꯆꯥꯛꯀꯧꯕꯒꯤ ꯄꯥꯎ ꯍꯥꯏꯕ ꯂꯥꯛꯂꯔꯣꯏꯗ꯭ꯔꯥ ꯍꯥꯏꯗꯨꯅ ꯊꯋꯥꯏ ꯋꯥꯖꯔꯝꯕꯅꯤ ꯑꯌꯤꯡꯕꯤꯗꯣ꯫ ꯃꯧꯄꯥꯒꯤ ꯈꯣꯟꯖꯦꯜ ꯇꯥꯕꯗꯨꯗ ꯍꯥꯊꯨ ꯍꯥꯊꯨ ꯏꯃꯨꯡꯗꯒꯤ ꯆꯦꯟꯊꯣꯔꯛꯂꯝꯃꯤ꯫ ꯃꯧꯄꯥ ꯄꯥꯔꯤꯗꯨ ꯂꯦꯞꯇꯨꯅ ꯂꯩꯔꯝꯃꯤ꯫ ꯃꯧꯄꯥ ꯂꯥꯛꯄ ꯎꯕꯗ ꯑꯌꯤꯡꯕꯤ ꯑꯗꯨꯛꯀꯤ ꯃꯇꯤꯛ ꯍꯔꯥꯎꯖꯔꯝꯃꯤ꯫ "ꯏꯆꯦ, ꯅꯧꯄꯥꯅ ꯏꯆꯦꯒꯤ ꯆꯥꯛꯀꯧꯕꯒꯤ ꯄꯥꯎ ꯍꯥꯏꯕ ꯂꯥꯛꯂꯤꯌꯦ꯫" ꯃꯧꯄꯥꯅ ꯑꯗꯨꯝꯅ ꯍꯥꯏꯔꯛꯄꯗꯨꯗ ꯑꯌꯤꯡꯕꯤ ꯍꯔꯥꯎꯃꯟꯗꯨꯅ ꯃꯃꯤꯠꯇꯒꯤ ꯃꯄꯤ ꯁꯤꯟꯊꯔꯛꯂꯝꯃꯤ꯫ "ꯏꯆꯦ, ꯀꯔꯤꯒꯤ ꯀꯞꯂꯤꯕꯅꯣ? ꯀꯞꯀꯅꯨ, ꯅꯧꯄꯥ ꯅꯨꯡꯉꯥꯏꯇꯦ꯫" ꯁꯤ ꯍꯥꯏꯗꯨꯅ ꯃꯆꯦꯒꯤ ꯁꯤꯟꯊꯔꯛꯂꯤꯕ ꯃꯤꯠꯂꯨꯒꯤ ꯄꯤꯔꯥꯡ ꯑꯗꯨꯕꯨ ꯇꯩꯊꯣꯛꯄꯤꯔꯤ꯫ ꯄꯥꯔꯤꯅ, "ꯅꯧꯄꯥ ꯂꯥꯏꯔꯕ ꯑꯣꯏꯔꯨꯕꯅ ꯃꯃꯥꯡꯒꯤ ꯆꯍꯤꯁꯨ ꯏꯆꯦꯕꯨ ꯆꯥꯛꯀꯧꯕ ꯉꯝꯍꯧꯗ꯭ꯔꯦ꯫ ꯑꯗꯨꯅ ꯀꯨꯝꯁꯤ ꯆꯍꯤꯒꯤ ꯆꯥꯛꯀꯧꯕꯁꯤꯗꯗꯤ ꯏꯆꯦ ꯉꯟꯅ ꯂꯥꯛꯄꯤꯌꯨꯀꯣ꯫" "ꯏꯆꯦ ꯁꯣꯏꯗꯅ ꯉꯟꯅ ꯂꯥꯛꯀꯦ꯫" "ꯑꯗꯣ ꯏꯆꯦꯒꯤ ꯗꯈꯤꯅꯥꯗꯤ ꯀꯔꯤ ꯍꯥꯞꯄꯨꯒꯦ?" "ꯏꯄ꯭ꯋꯥꯅ ꯏꯆꯦꯒꯤꯗꯃꯛꯇꯅꯤ ꯍꯥꯏꯗꯨꯅ ꯍꯥꯞꯄꯗꯣ ꯑꯗꯨꯅ ꯑꯗꯨꯝ ꯌꯥꯔꯦ꯫ ꯏꯆꯦꯅ ꯄꯥꯝꯕꯗꯤ ꯏꯃꯥꯒ ꯏꯄ꯭ꯋꯥꯒ ꯑꯩꯈꯣꯏ ꯄꯨꯟꯅ ꯍꯔꯥꯎ ꯍꯔꯥꯎꯅ ꯆꯥꯛ ꯆꯥꯃꯤꯟꯅꯕꯗꯨ ꯈꯛꯇꯅꯤ꯫" "ꯑꯗꯨꯗꯤ ꯏꯆꯦ, ꯅꯧꯄꯥꯁꯨ ꯑꯃꯨꯛ ꯍꯟꯈ꯭ꯔꯒꯦ꯫ ꯆꯥꯛꯀꯧꯕ ꯅꯨꯃꯤꯠꯇ ꯉꯟꯇꯥ ꯂꯥꯛꯎꯀꯣ ꯏꯆꯦ꯫" "ꯏꯆꯦ ꯉꯟꯅ ꯂꯥꯛꯀꯦ꯫ ꯂꯥꯛꯑꯣ, ꯏꯆꯦ ꯊꯣꯡꯒꯥꯜ ꯐꯥꯎꯕ ꯊꯤꯟꯗꯣꯛꯄꯤꯒꯦ꯫" ꯑꯌꯤꯡꯕꯤꯅ ꯃꯧꯄꯥ ꯅꯨꯄꯥꯕꯨ ꯊꯣꯡꯒꯥꯜ ꯐꯥꯎꯕ ꯊꯤꯟꯗꯣꯛꯂꯨꯔꯒ ꯑꯃꯨꯛ ꯆꯪꯂꯛꯏ꯫ ꯃꯅꯦꯝ ꯂꯩꯃꯍꯜꯁꯨ ꯀꯗꯥꯏꯗꯅꯣꯃ ꯆꯠꯂꯨꯔꯒ ꯊꯣꯡꯒꯥꯜꯂꯣꯝꯗꯒꯤ ꯆꯪꯂꯛꯂꯝꯃꯤ꯫ "ꯃꯧꯋꯥ, ꯍꯧꯖꯤꯛ ꯅꯧꯄꯥ ꯅꯨꯄꯥ ꯂꯥꯛꯑꯝꯕꯗꯣ ꯏꯃꯧꯒꯤ ꯆꯥꯛꯀꯧꯕꯒꯤ ꯄꯥꯎ ꯍꯥꯏꯕ ꯂꯥꯛꯂꯝꯂꯤꯕ ꯅꯠꯇ꯭ꯔꯣ?" "ꯍꯣꯏ, ꯃꯥꯅꯤ ꯏꯃꯥ, ꯑꯩꯒꯤ ꯆꯥꯛꯀꯧꯕꯒꯤ ꯄꯥꯎ ꯍꯥꯏꯕ ꯂꯥꯛꯂꯝꯂꯤꯕꯅꯤ꯫" "ꯐꯔꯦ, ꯐꯔꯦ, ꯆꯥꯛꯀꯧꯕ ꯅꯨꯃꯤꯠꯇ ꯉꯟꯇꯥꯅ ꯍꯦꯛ ꯆꯠꯂꯣ ꯏꯃꯧꯁꯤꯗꯤ꯫" ꯑꯌꯤꯡꯕꯤꯗꯨ ꯍꯟꯗꯛꯀꯤ ꯆꯍꯤꯗꯤ ꯆꯥꯛꯀꯧꯕ ꯆꯠꯄ ꯐꯪꯂꯒꯅꯤ ꯈꯜꯂꯨꯕꯗ ꯌꯥꯝꯅ ꯍꯔꯥꯎꯖꯔꯦ꯫ "ꯏꯄ꯭ꯋꯥꯅ ꯃꯆꯦ ꯑꯩꯕꯨ ꯆꯥꯛꯀꯧꯕꯒꯤ ꯄꯥꯎ ꯍꯥꯏꯕ ꯂꯥꯛꯂꯕꯀꯣ꯫ ꯀꯨꯝꯁꯤꯗꯤ ꯑꯩꯁꯨ ꯆꯥꯛꯀꯧꯕ ꯆꯠꯄ ꯐꯪꯂꯒꯅꯤꯀꯣ꯫ ꯏꯃꯥꯒ ꯏꯄ꯭ꯋꯥꯒ ꯄꯨꯟꯅ ꯆꯥꯛ ꯆꯥꯃꯤꯟꯅꯕꯁꯨ ꯐꯪꯂꯒꯅꯤꯀꯣ꯫" ꯁꯤ ꯍꯥꯏꯗꯨꯅ ꯃꯣꯃꯣꯟ ꯅꯣꯛꯆꯔꯤ꯫ ꯑꯗꯨꯕꯨ ꯊꯪꯅꯕ ꯃꯤꯀꯨꯞꯇꯗꯤ ꯑꯌꯤꯡꯕꯤ ꯃꯥꯒꯤ ꯃꯣꯃꯣꯟ ꯅꯣꯛꯂꯝ ꯃꯥꯏꯊꯣꯡ ꯑꯗꯨ ꯈꯪꯃꯛ ꯃꯛꯁꯤꯟꯈꯤ꯫ "ꯏꯄ꯭ꯋꯥꯗꯗꯤ ꯉꯟꯇꯥꯅ ꯂꯥꯛꯀꯦ ꯍꯥꯏꯗꯣꯛꯈ꯭ꯔꯦ꯫ ꯑꯗꯨꯕꯨ ꯆꯥꯛꯀꯧꯕ ꯆꯠꯄꯗ ꯁꯦꯠꯅ ꯆꯥꯅꯕ ꯐꯤꯔꯣꯜꯁꯤꯅ ꯁꯤꯅꯅꯕ ꯁꯅꯥ ꯂꯤꯛꯀꯣꯟꯁꯨ ꯑꯃꯠꯇꯁꯨ ꯂꯩꯇꯦ꯫ ꯑꯩꯕꯨ ꯀꯔꯤ ꯁꯦꯠꯂꯒ ꯆꯠꯀꯅꯤ?" ꯁꯤꯒꯤ ꯈꯜꯂꯨꯕꯗ ꯑꯌꯤꯡꯕꯤꯗꯨ ꯑꯃꯨꯛ ꯅꯨꯡꯁꯨꯛ ꯅꯨꯡꯖꯥꯅꯕ ꯍꯧꯈꯤ꯫ ꯊꯕꯛ ꯆꯠꯊꯣꯛꯅꯈꯤꯕꯁꯤꯡꯁꯨ ꯂꯣꯏꯅ ꯍꯟꯅꯔꯛꯂꯝꯃꯤ꯫ ꯆꯥꯛ ꯏꯁꯤꯡ ꯆꯥꯕ ꯇꯣꯛꯂꯒ ꯄꯣꯊꯥꯅꯔꯤ꯫ ꯑꯌꯤꯡꯕꯤ ꯑꯃꯗꯤ ꯂꯦꯝꯕꯤ ꯑꯅꯤꯁꯨ ꯀꯣꯜꯂꯤꯛ ꯋꯥꯏꯔꯝ ꯇꯧꯕ ꯂꯣꯏꯔꯒ ꯉꯥꯏꯍꯥꯛ ꯄꯣꯊꯥꯃꯤꯟꯅꯔꯤ꯫ ꯑꯗꯨꯕꯨ ꯃꯁꯤ ꯑꯌꯤꯡꯕꯤꯗꯤ ꯎꯪꯗꯨꯅ ꯂꯩꯔꯤ꯫ "ꯏꯆꯦ, ꯍꯌꯦꯡ ꯆꯥꯛꯀꯧꯕ ꯆꯠꯄꯗ ꯄꯨꯅꯅꯕ ꯏꯆꯦ ꯑꯩꯈꯣꯏꯅꯤꯒꯤ ꯄꯣꯠꯆꯩꯁꯤꯡꯗꯣ ꯍꯣꯔꯦꯟ ꯆꯠꯇꯨꯅ ꯂꯩꯔꯨꯔꯁꯦ꯫" "ꯏꯅꯥꯎ, ꯏꯆꯦꯗꯤ ꯆꯥꯛꯀꯧꯕ ꯆꯠꯂꯔꯣꯏꯗ, ꯆꯠꯅꯤꯡꯗ꯭ꯔꯦ꯫" "ꯏꯆꯦꯅ ꯆꯥꯛꯀꯧꯕ ꯆꯠꯂꯣꯏ ꯍꯥꯏꯔꯕꯅꯤꯅ ꯑꯩꯁꯨ ꯀꯨꯝꯁꯤꯒꯤ ꯅꯤꯉꯣꯜ ꯆꯥꯛꯀꯧꯕꯁꯦ ꯆꯠꯂꯔꯣꯏꯒꯦ꯫ ꯏꯆꯦꯅ ꯆꯠꯇ꯭ꯔꯕꯗꯤ ꯑꯩꯁꯨ ꯆꯠꯅꯤꯡꯗ꯭ꯔꯦ꯫" "ꯏꯆꯦꯅ ꯆꯠꯇ꯭ꯔꯕꯁꯨ ꯏꯅꯥꯎꯗꯤ ꯆꯥꯛꯀꯧꯕ ꯆꯠꯇꯕ ꯌꯥꯗꯦ꯫ ꯏꯅꯥꯎꯅ ꯆꯥꯛꯀꯧꯕ ꯆꯠꯇ꯭ꯔꯕꯗꯤ ꯌꯨꯝꯒꯤ ꯏꯃꯥ ꯄꯥꯕ ꯑꯃꯗꯤ ꯇꯥꯆꯧꯗꯣ ꯌꯥꯝ ꯅꯨꯡꯉꯥꯏꯔꯣꯏ꯫ ꯑꯗꯨꯗꯤ ꯏꯆꯦ, ꯏꯆꯦꯁꯨ ꯆꯠꯀꯗꯕꯅꯤꯀꯣ?" "ꯏꯅꯥꯎ, ꯅꯪ ꯁꯥꯎꯔꯅꯨ꯫ ꯏꯆꯦꯗꯤ ꯆꯥꯛꯀꯧꯕ ꯆꯠꯂꯔꯣꯏ꯫" ꯑꯔꯨꯕꯤꯅ ꯃꯆꯦꯕꯨ ꯆꯠꯁꯤ ꯍꯥꯏꯗꯨꯅ ꯐꯅ ꯌꯥꯝꯅ ꯍꯥꯏꯖꯔꯕꯁꯨ, ꯃꯆꯦꯅꯗꯤ ꯆꯠꯂꯔꯣꯏ ꯍꯥꯏꯗꯨꯅ ꯂꯩꯈ꯭ꯔꯦ꯫ ꯑꯌꯤꯡꯕꯤ ꯑꯃꯗꯤ ꯑꯔꯨꯕꯤ ꯑꯅꯤꯗꯨ ꯉꯥꯏꯍꯥꯛ ꯋꯥꯔꯤ ꯁꯥꯟꯅꯔꯝꯂ ꯃꯇꯨꯡ ꯃꯥꯒꯤ ꯃꯥꯒꯤ ꯀꯥꯗ ꯆꯪꯅꯈꯤ꯫ ꯑꯌꯤꯡꯕꯤꯅ ꯏꯁꯨꯛ ꯁꯨꯛꯊꯔꯒ ꯆꯪꯂꯛꯄꯗꯨꯗ ꯃꯄꯨꯔꯣꯏꯕ ꯆꯥꯎꯔꯦꯜꯅ ꯑꯁꯨꯝꯅ ꯍꯪꯂꯛꯏ, "ꯅꯨꯄꯤ, ꯑꯃꯨꯛ ꯏꯁꯨꯛ ꯁꯨꯛꯊꯔꯒ ꯆꯪꯉꯗꯤ ꯀꯩꯗꯧꯔꯦ?" "ꯃꯣꯏ ꯇꯥꯆꯧ, ꯑꯩ ꯆꯥꯛꯀꯧꯕꯁꯤ ꯆꯠꯂꯔꯣꯏꯒꯦ꯫" "ꯀꯔꯤ ꯆꯠꯂꯣꯏꯗꯣꯔꯤꯕ ꯅꯪꯗꯤ?" "ꯆꯥꯛꯀꯧꯕ ꯆꯠꯄꯗ ꯁꯦꯠꯅ ꯏꯟꯅꯅꯕ ꯐꯤ ꯐꯖꯕ ꯑꯃ ꯐꯥꯎꯁꯨ ꯂꯩꯇꯦ꯫ ꯏꯅꯥꯗ ꯁꯅꯥ ꯃꯆꯦꯠ ꯑꯃ ꯐꯥꯎ ꯁꯤꯗꯅ ꯆꯠꯄꯗꯣ ꯅꯨꯡꯉꯥꯏꯇꯦ꯫" "ꯐꯤꯗꯨꯕꯨꯗꯤ ꯅꯪ ꯆꯠꯂꯒ ꯂꯩꯔꯨꯔꯣ, ꯑꯗꯨꯒ ꯁꯅꯥꯗꯤ ꯅꯅꯥꯎ ꯅꯨꯄꯤꯗꯒꯤ ꯑꯃꯨꯛ ꯋꯥꯏꯔꯒ ꯁꯤꯔꯣꯗꯅ꯫" "ꯏꯅꯥꯎꯗꯒꯤ ꯋꯥꯏꯔꯒ ꯁꯤꯕꯗꯣ ꯅꯨꯡꯉꯥꯏꯔꯣꯏꯗ꯫" ꯑꯔꯨꯕꯤꯁꯨ ꯏꯃꯨꯡꯗ ꯆꯪꯂꯛꯂꯒ ꯇꯨꯃꯤꯟ ꯍꯤꯞꯇꯨꯅ ꯂꯩꯕꯗꯨꯗ ꯃꯄꯨꯔꯣꯏꯕ ꯈꯣꯃꯩꯅ ꯑꯁꯨꯝꯅ ꯍꯪꯂꯤ, "ꯑꯔꯨꯕꯤ, ꯅꯪꯕꯨ ꯑꯃꯨꯛ ꯍꯤꯞꯇꯨ ꯂꯩꯇ꯭ꯔꯕꯁꯨ ꯍꯌꯦꯡ ꯆꯥꯛꯀꯧꯕ ꯆꯠꯄꯗ ꯄꯨꯅꯕ ꯄꯣꯠ ꯆꯩꯗꯣ ꯏꯇꯩꯃꯒ ꯆꯠꯂꯒ ꯂꯩꯍꯧꯔꯨꯗꯅ꯫" "ꯑꯩ ꯍꯟꯗꯛꯀꯤ ꯆꯍꯤꯗꯤ ꯆꯥꯛꯀꯧꯕꯁꯦ ꯆꯠꯂꯔꯣꯏꯁꯤꯔ ꯈꯪꯗ꯭ꯔꯦ꯫" "ꯀꯩꯅꯣ ꯅꯪꯕꯨ ꯆꯥꯛꯀꯧꯕ ꯆꯠꯀꯅꯤꯅ ꯄꯣꯠ ꯆꯩ ꯂꯩꯕꯒ ꯌꯥꯝ ꯇꯧꯈꯤꯗꯥꯏꯅꯦ? ꯑꯗꯨꯒ ꯑꯃꯨꯛ ꯆꯥꯛꯀꯧꯕ ꯆꯠꯂꯔꯣꯏꯁꯤꯅ ꯀꯩꯅꯣ? ꯀꯩ ꯍꯥꯏꯔꯤꯅꯣ ꯑꯗꯨꯅ? ꯀꯩꯒꯤꯅꯣꯕ ꯑꯗꯨꯅ?" "ꯏꯆꯦꯗꯣ ꯍꯟꯗꯛꯀꯤ ꯆꯍꯤꯁꯨ ꯆꯥꯛꯀꯧꯕ ꯆꯠꯂꯔꯣꯏ ꯍꯥꯏꯌꯦ꯫ ꯏꯆꯦꯅ ꯆꯥꯛꯀꯧꯕ ꯆꯠꯇ꯭ꯔꯒ ꯑꯩꯅ ꯆꯥꯛꯀꯧꯕ ꯆꯠꯄꯗꯣ ꯑꯩꯁꯨ ꯁꯨꯝ ꯅꯨꯡꯉꯥꯏꯔꯛꯇ꯭ꯔꯕ꯫" "ꯀꯩꯒꯤꯅꯣ ꯏꯇꯩꯃꯅ ꯆꯥꯛꯀꯧꯕ ꯆꯠꯂꯔꯣꯏ ꯍꯥꯏꯔꯤꯗꯨꯅ?" "ꯄꯥꯔꯤꯗꯣ ꯏꯆꯦꯒꯤ ꯆꯥꯛꯀꯧꯕꯒꯤ ꯄꯥꯎ ꯍꯥꯏꯕ ꯂꯥꯛꯇ꯭ꯔ ꯃꯥꯜꯂꯦ꯫" "ꯀꯩꯅꯣ, ꯄꯥꯔꯤꯗꯤ ꯉꯁꯥꯏ ꯏꯇꯩꯃꯒꯤ ꯆꯥꯛꯀꯧꯕꯒꯤ ꯄꯥꯎ ꯍꯥꯏꯔꯝꯂꯕꯗꯨꯗꯤ?" "ꯅꯨꯄꯥ, ꯉꯁꯥꯏ ꯄꯥꯔꯤꯕꯨ ꯏꯆꯦꯒꯤ ꯆꯥꯛꯀꯧꯕꯒꯤ ꯄꯥꯎ ꯍꯥꯏꯕ ꯂꯥꯛꯑꯝꯕ꯭ꯔꯣ?" "ꯑꯩꯅ ꯅꯉꯣꯟꯗ ꯑꯃꯨꯛ ꯐꯥꯒꯤ ꯇꯧꯒꯗ꯭ꯔꯣ? ꯄꯥꯔꯤꯗꯣ ꯑꯩꯒ ꯑꯩꯈꯣꯏ ꯊꯣꯡꯒꯥꯜꯗ ꯊꯦꯡꯅꯗꯅ ꯋꯥꯔꯤ ꯁꯥꯟꯅꯔꯝꯂꯤꯕꯅꯤ꯫ ꯏꯇꯩꯃꯒꯤ ꯆꯥꯛꯀꯧꯕꯒꯤ ꯄꯥꯎ ꯍꯥꯏꯕ ꯂꯥꯛꯂꯤꯕꯅꯤ ꯍꯥꯏꯔꯒ ꯆꯪꯈꯤꯕꯅꯤ꯫ ꯄꯥꯎ ꯍꯥꯏꯕꯁꯨ ꯂꯥꯛꯂꯝꯂꯒ ꯏꯇꯩꯃꯅ ꯆꯥꯛꯀꯧꯕ ꯆꯠꯂꯔꯣꯏ ꯍꯥꯏꯔꯤꯁꯦ ꯁꯤꯅꯕ ꯁꯅꯥ ꯂꯤꯛ ꯈꯨꯖꯤ ꯂꯩꯇꯕꯒꯤ ꯑꯣꯏꯔꯤꯕ ꯖꯥꯠꯂꯥ? ꯅꯪ ꯑꯃꯨꯛꯇ ꯆꯪꯂꯒ ꯍꯪꯕꯤꯔꯨꯁꯨꯗꯅ꯫" "ꯍꯣꯏ, ꯑꯩ ꯆꯪꯂꯒ ꯑꯃꯨꯛꯇ ꯍꯪꯂꯨꯈꯤꯒꯦ꯫" "ꯍꯣꯏ, ꯍꯣꯏ, ꯍꯪꯕꯤꯔꯨꯔꯣ꯫ ꯁꯅꯥ ꯈꯨꯖꯤꯒꯤ ꯑꯣꯏꯔꯕꯗꯤ ꯅꯪꯒꯤ ꯂꯩꯔꯤꯕꯁꯤꯗꯒꯤ ꯏꯇꯩꯃꯅ ꯄꯥꯝꯖꯕꯗꯣ ꯑꯃ ꯈꯜꯂꯒ ꯑꯗꯨꯝ ꯁꯤꯍꯜꯂꯨ꯫" "ꯍꯣꯏ, ꯑꯩꯒꯤ ꯂꯩꯔꯤꯕꯁꯤꯡꯁꯤꯁꯨ ꯏꯆꯦꯒꯤꯅꯤ꯫ ꯏꯆꯦꯅ ꯑꯄꯥꯝꯕꯗꯣ ꯑꯗꯨꯝ ꯁꯤꯖꯁꯅꯨ꯫" ꯂꯦꯝꯕꯤ ꯃꯣꯏꯒꯤ ꯀꯥꯗꯒꯤ ꯊꯣꯔꯛꯂꯒ ꯃꯆꯦꯕꯨ ꯀꯧꯊꯣꯛꯂꯤ꯫ "ꯍꯣꯏ ꯏꯆꯦ, ꯃꯄꯥꯟꯗ ꯑꯝꯇ ꯊꯣꯛꯄꯤꯔꯛꯑꯣ꯫" ꯑꯌꯤꯡꯕꯤꯁꯨ ꯃꯅꯥꯎꯅ ꯀꯧꯔꯛꯄꯗꯨꯗ ꯃꯄꯥꯟꯗ ꯊꯣꯛꯂꯛꯏ꯫ "ꯀꯩꯗꯧꯔꯦ ꯏꯅꯥꯎ?" "ꯏꯆꯦ, ꯉꯁꯥꯏ ꯄꯥꯔꯤꯅ ꯏꯆꯦꯕꯨ ꯆꯥꯛꯀꯧꯕꯒꯤ ꯄꯥꯎ ꯍꯥꯏꯕ ꯂꯥꯛꯑꯝꯃꯤꯅ ꯍꯧꯖꯤꯛꯇ ꯅꯅꯥꯎ ꯅꯨꯄꯥꯅ ꯑꯩꯉꯣꯟꯗ ꯇꯝꯃꯤ꯫ ꯄꯥꯎ ꯍꯥꯏꯕꯁꯨ ꯂꯥꯛꯂꯝꯂꯒ ꯏꯆꯦꯅ ꯆꯥꯛꯀꯧꯕ ꯆꯠꯂꯣꯏ ꯍꯥꯏꯔꯤꯕꯗꯣ ꯀꯔꯤꯒꯤꯅꯣ?" "ꯏꯅꯥꯎ, ꯏꯆꯦꯅ ꯍꯌꯦꯡ ꯆꯥꯛꯀꯧꯕ ꯆꯠꯂꯔꯣꯏ ꯍꯥꯏꯔꯤꯕꯗꯣ ꯑꯇꯩꯒꯤ ꯅꯠꯇꯦ꯫ ꯏꯆꯦꯒꯤꯗꯤ ꯆꯥꯛꯀꯧꯕ ꯆꯠꯄꯗ ꯁꯦꯠꯅꯕ ꯐꯤꯖꯣꯜ, ꯁꯤꯟꯅꯕ ꯁꯅꯥ ꯈꯨꯖꯤ ꯑꯃꯠꯇ ꯂꯩꯇꯦ꯫ ꯑꯗꯨꯅ ꯆꯠꯂꯔꯣꯏꯒꯦ ꯍꯥꯏꯔꯤꯕꯅꯤ꯫" "ꯑꯗꯨꯒꯤ ꯑꯣꯏꯔꯦꯀꯣ ꯏꯆꯦꯅ ꯍꯌꯦꯡ ꯆꯥꯛꯀꯧꯕ ꯆꯠꯂꯔꯣꯏ ꯍꯥꯏꯔꯤꯕꯗꯣ꯫ ꯑꯗꯨꯒꯤꯕꯨ ꯏꯆꯦꯅ ꯀꯔꯤꯒꯤ ꯆꯥꯛꯀꯧꯕ ꯆꯠꯂꯣꯏꯗꯧꯔꯤꯕꯅꯣ? ꯏꯆꯦꯅ ꯁꯦꯠꯅꯕ ꯐꯤꯔꯣꯜ, ꯁꯤꯅꯕ ꯁꯅꯥ ꯈꯨꯖꯤꯗꯣ ꯅꯅꯥꯎꯒꯤ ꯂꯩꯔꯤꯕꯁꯤꯡꯁꯤꯗꯒꯤ ꯏꯆꯦꯅ ꯑꯄꯥꯝꯕ ꯑꯃ ꯍꯦꯛꯇ ꯁꯤꯕꯤꯌꯨ꯫ ꯅꯅꯥꯎꯒꯤ ꯂꯩꯔꯤꯕꯁꯤꯡꯁꯤꯁꯨ ꯏꯆꯦꯒꯤꯅꯤ, ꯏꯆꯦꯒꯤ ꯂꯩꯔꯤꯕꯁꯤꯡꯁꯤꯁꯨ ꯑꯩꯒꯤꯅꯤ꯫ ꯌꯨꯝꯁꯤꯗ ꯏꯆꯦꯒ ꯑꯩꯈꯣꯏꯅꯤꯗ ꯂꯩꯔꯒ ꯀꯔꯤꯒꯤ ꯑꯩꯒꯤ ꯃꯥꯒꯤ ꯍꯥꯏꯗꯨꯅ ꯈꯥꯏꯗꯣꯛꯅꯒꯗꯧꯔꯤꯕꯅꯣ? ꯏꯅꯥꯎꯅ ꯑꯗꯨꯝꯅ ꯍꯥꯏꯔꯕꯅꯤꯅ ꯏꯆꯦꯁꯨ ꯍꯌꯦꯡꯁꯦ ꯆꯥꯛꯀꯧꯕ ꯆꯠꯂꯒꯦ꯫" "ꯑꯗꯨꯗꯤ ꯏꯆꯦ, ꯍꯌꯦꯡ ꯆꯥꯛꯀꯧꯕ ꯆꯠꯄꯗ ꯄꯨꯅꯕ ꯄꯣꯠꯆꯩꯁꯤꯡꯗꯣ ꯏꯆꯤꯜ ꯏꯅꯥꯎ ꯀꯩꯊꯦꯜ ꯆꯠꯇꯨꯅ ꯂꯩꯔꯨꯁꯤ꯫" ꯃꯆꯤꯜ ꯃꯅꯥꯎ ꯑꯅꯤꯗꯨ ꯂꯣꯏꯁꯤꯟꯗꯨꯅ ꯄꯣꯠꯆꯩ ꯂꯩꯔꯨꯅꯕ ꯊꯣꯛꯂꯛꯏ꯫ ꯃꯃꯧ ꯅꯨꯄꯤ ꯑꯅꯤꯅ ꯂꯣꯏꯁꯤꯟꯗꯨꯅ ꯄꯨꯟꯅ ꯊꯣꯛꯂꯛꯄꯗꯨꯗ ꯃꯅꯦꯝ ꯂꯩꯃꯍꯟꯅꯁꯨ ꯃꯃꯧ ꯑꯅꯤꯒꯤ ꯆꯥꯛꯀꯧꯕꯒꯤ ꯄꯣꯠꯆꯩ ꯂꯩꯕ ꯁꯤꯖꯤꯟꯅꯧ ꯍꯥꯏꯗꯅ ꯁꯦꯜ ꯈꯔꯁꯨ ꯍꯥꯞꯄꯤꯔꯤ꯫ ꯃꯆꯦ ꯑꯌꯤꯡꯕꯤ ꯑꯃꯗꯤ ꯑꯔꯨꯕꯤ ꯑꯅꯤꯗꯨ ꯆꯥꯛꯀꯧꯕ ꯆꯠꯄꯗ ꯄꯨꯅꯅꯕ ꯄꯣꯠꯆꯩꯁꯤꯡꯗꯨ ꯂꯩꯔꯨꯅꯤ ꯍꯥꯏꯗꯅ ꯀꯩꯊꯦꯜꯗ ꯄꯨꯟꯅ ꯆꯠꯃꯤꯟꯅꯈꯤ꯫ ꯃꯊꯪꯒꯤ ꯅꯨꯃꯤꯠꯅꯤ꯫ ꯅꯤꯉꯣꯜꯁꯤꯡꯅ ꯈꯨꯠ ꯊꯦꯛꯇꯨꯅ ꯋꯥꯅ ꯉꯥꯏꯖꯔꯛꯄ, ꯆꯍꯤ ꯑꯃꯒꯤ ꯃꯅꯨꯡꯗ ꯑꯃꯨꯛꯇꯪ ꯂꯥꯛꯄ ꯍꯤꯌꯥꯡꯒꯩꯒꯤ ꯅꯤꯅꯤ ꯄꯥꯟꯕ ꯅꯤꯉꯣꯜ ꯆꯥꯛꯀꯧꯕ ꯅꯨꯃꯤꯠꯅꯤ꯫ ꯅꯨꯃꯤꯠ ꯑꯁꯤꯗ ꯅꯤꯉꯣꯜ ꯑꯣꯏꯕꯤꯁꯤꯡꯅ ꯅꯤꯡꯊꯤꯖꯅ ꯀꯦꯗꯨꯅ ꯃꯥꯒꯤ ꯃꯥꯒꯤ ꯂꯩꯖꯕ ꯐꯖꯕ ꯐꯤꯖꯦꯠ ꯂꯩꯇꯦꯡ ꯀꯌꯥ ꯁꯦꯠ ꯆꯥꯗꯨꯅ ꯑꯃꯗꯤ ꯁꯅꯥ ꯂꯩꯀꯣꯜ ꯁꯤꯔꯗꯨꯅ ꯃꯄꯥꯝ ꯂꯝꯗꯝꯗ ꯃꯃꯣꯟ ꯃꯤꯅꯣꯛꯀ ꯂꯣꯏꯅꯅ ꯆꯠꯆꯔꯤ꯫ ꯑꯌꯤꯡꯕꯤ ꯃꯥꯁꯨ ꯉꯁꯤꯗꯤ ꯐꯖꯕ ꯁꯅꯥ ꯂꯩꯀꯣꯜ ꯀꯌꯥ ꯁꯤꯗꯨꯅ ꯃꯄꯥꯝ ꯂꯝꯗꯝ ꯆꯠꯂꯝꯗꯥꯏꯒꯤ ꯊꯣꯛꯂꯛꯏ꯫ ꯃꯅꯥꯎꯅꯨꯄꯤ ꯑꯔꯨꯕꯤꯁꯨ ꯅꯤꯡꯊꯤꯖꯅ ꯀꯦꯕ ꯂꯣꯏꯔꯗꯨꯅ ꯊꯣꯛꯂꯛꯏ꯫ "ꯑꯩꯒꯤ ꯏꯆꯦꯁꯦ ꯉꯁꯤꯗꯤ ꯑꯣꯟꯊꯣꯛꯅ ꯐꯖꯈ꯭ꯔꯦ꯫ ꯏꯆꯦꯗꯒꯤꯗꯤ ꯏꯅꯥꯎꯅ ꯍꯦꯟꯅ ꯐꯖꯕ ꯍꯦꯜꯂꯦ꯫ ꯍꯦꯟꯗꯦ, ꯍꯦꯟꯗꯦ, ꯑꯩꯉꯣꯟꯗꯒꯤꯗꯤ ꯏꯆꯦꯅ ꯍꯦꯜꯂꯦ ꯐꯖꯕ꯫ ꯑꯩꯒꯤ ꯏꯃꯧ ꯑꯅꯤꯁꯦ ꯉꯁꯤꯗꯤ ꯑꯣꯟꯊꯣꯛꯅ ꯐꯖꯈ꯭ꯔꯦꯗꯀꯣ꯫ ꯑꯃꯅꯁꯨ ꯍꯦꯟꯗꯦ, ꯑꯃꯅꯁꯨ ꯇꯥꯗꯦ꯫" ꯑꯌꯤꯡꯕꯤꯅ, "ꯏꯃꯥ, ꯑꯗꯨꯗꯤ ꯅꯃꯧ ꯑꯩꯈꯣꯏ ꯑꯃꯨꯛ ꯆꯠꯆꯔꯨꯈꯤꯒꯦ꯫" "ꯆꯠꯂꯨꯔꯣ, ꯆꯠꯂꯨꯔꯣ꯫" ꯑꯌꯤꯡꯕꯤ ꯑꯃꯗꯤ ꯑꯔꯨꯕꯤ ꯑꯅꯤꯅ ꯃꯅꯦꯝꯕꯨ ꯈꯨꯔꯨꯝꯂꯝꯂꯒ ꯃꯄꯥꯝ ꯂꯝꯗꯝ ꯄꯥꯡꯅꯈ꯭ꯔꯦ꯫ ꯑꯁꯣꯝꯗꯅ ꯄꯥꯔꯤꯗꯨ ꯌꯨꯝꯒꯤ ꯊꯣꯡꯒꯥꯜꯗ ꯂꯦꯞꯇꯨꯅ ꯃꯆꯦ ꯑꯌꯤꯡꯕꯤꯕꯨ ꯂꯥꯛꯄ ꯉꯥꯏꯗꯨꯅ ꯂꯩꯔꯤ꯫ "ꯀꯩꯅꯣ ꯏꯆꯦꯗꯨꯕꯨ ꯍꯧꯖꯤꯛ ꯐꯥꯎꯕ ꯂꯥꯛꯇ꯭ꯔꯤꯕ ꯖꯥꯠꯂꯅꯦ?" ꯑꯁꯨꯝꯅ ꯍꯥꯏꯗꯨꯅ ꯄꯥꯔꯤꯗꯨ ꯃꯆꯦꯅ ꯂꯥꯛꯀꯗꯕ ꯃꯥꯏꯀꯩ ꯑꯗꯣꯝꯗ ꯌꯦꯡꯂꯨꯏ꯫ ꯃꯗꯨꯗ ꯈꯔ ꯂꯥꯞꯇꯛꯅ ꯃꯆꯦ ꯑꯌꯤꯡꯕꯤꯅ ꯂꯥꯛꯂꯤꯕꯗꯨ ꯎꯔꯦ꯫ ꯃꯆꯦꯅ ꯂꯥꯛꯄꯗꯨꯕꯨ ꯎꯖꯕ ꯃꯇꯝꯗ ꯄꯥꯔꯤ ꯃꯥꯗꯤ ꯌꯥꯝꯅ ꯍꯔꯥꯎꯖꯔꯦ꯫ ꯑꯌꯤꯡꯕꯤꯁꯨ ꯊꯣꯡꯒꯥꯜ ꯌꯧꯁꯤꯜꯂꯛꯂꯝꯃꯤ꯫ ꯃꯇꯝ ꯀꯨꯏꯔꯕꯒꯤ ꯇꯨꯡꯗ ꯑꯌꯤꯡꯕꯤ ꯃꯥꯅ ꯄꯤꯛꯂꯤꯉꯩ ꯃꯇꯝꯗ ꯆꯦꯟ ꯆꯣꯡꯗꯨꯅ ꯁꯥꯟꯅꯖꯔꯛꯈꯤꯕ ꯅꯨꯡꯁꯤꯔꯕ ꯃꯄꯥꯝ ꯂꯝꯗꯝꯗ ꯌꯧꯔꯛꯂꯦ꯫ "ꯏꯆꯦ, ꯄꯣꯠꯇꯣ ꯑꯩ ꯄꯥꯏꯕꯤꯒꯦ, ꯏꯆꯦ ꯋꯥꯔꯝꯃꯅꯤ꯫" ꯃꯆꯦꯅ ꯄꯨꯔꯛꯂꯤ ꯄꯣꯠꯇꯨ ꯄꯥꯔꯤꯅ ꯄꯥꯏꯗꯨꯅ ꯃꯌꯨꯝꯗ ꯆꯪꯃꯤꯟꯅꯔꯛꯏ꯫ "ꯏꯃꯥꯗꯤ ꯎꯗꯦ, ꯆꯥꯛꯈꯨꯝꯗ ꯂꯩꯍꯧꯕ꯭ꯔꯣ?" "ꯏꯆꯦꯅ ꯍꯦꯛ ꯌꯧꯔꯛꯄꯒ ꯆꯥꯕ ꯌꯥꯅꯕꯅꯦ ꯍꯥꯏꯗꯅ ꯏꯃꯥꯗꯣ ꯆꯥꯛ ꯂꯣꯏꯁꯤꯜꯍꯧꯕꯅꯦ꯫ ꯑꯩ ꯏꯃꯥ ꯀꯧꯊꯣꯛꯀꯦ꯫ ꯏꯃꯥ, ꯏꯆꯦ ꯂꯥꯛꯑꯦ!" ꯊꯥꯕꯂꯩ ꯃꯆꯥꯅꯨꯄꯤ ꯂꯥꯛꯂꯦ ꯍꯥꯏꯕꯗꯨꯗ ꯏꯃꯨꯡꯗꯒꯤ ꯍꯥꯊꯨ ꯍꯥꯊꯨ ꯃꯄꯥꯟꯗ ꯊꯣꯔꯛꯂꯝꯃꯤ꯫ "ꯏꯆꯥ ꯌꯧꯔꯛꯂꯦꯗꯅ, ꯂꯥꯛꯑꯣ, ꯏꯃꯨꯡꯗ ꯆꯪꯉꯁꯤ꯫" "ꯍꯣꯏ, ꯏꯃꯥ꯫" "ꯅꯧꯄꯥ ꯅꯨꯄꯥꯁꯤꯁꯨ ꯉꯁꯥꯏꯗꯒꯤ ꯅꯪ ꯂꯥꯛꯄ ꯉꯥꯏꯕꯗ ꯋꯥꯖꯔꯕꯅꯤ꯫ ꯏꯃꯥꯅ ꯆꯥꯛꯀ ꯊꯣꯡꯕ ꯂꯣꯏꯔꯕꯅꯤ꯫ ꯅꯐꯤꯗꯣ ꯑꯃ ꯍꯣꯡꯗꯣꯛꯎ ꯂꯥꯛꯑꯣ꯫ ꯏꯃꯥ ꯆꯥꯛ ꯊꯤꯔꯛꯂꯒꯦ, ꯆꯥꯛ ꯆꯥꯅꯕ ꯇꯧꯔꯁꯤ꯫" "ꯏꯃꯥ, ꯆꯥꯛꯇꯣ ꯑꯩ ꯑꯣꯏꯅ ꯊꯤꯕꯤꯔꯒꯦ꯫ ꯉꯁꯥꯏꯒꯤ ꯊꯣꯡ ꯊꯥꯛꯄ ꯇꯧꯕꯗ ꯏꯃꯥ ꯋꯥꯔꯝꯂꯅꯤ꯫" "ꯌꯥꯔꯦ, ꯌꯥꯔꯦ꯫ ꯏꯆꯥ ꯂꯝꯁꯥꯡ ꯂꯥꯛꯄꯒꯤ ꯋꯥꯔꯝꯒꯅꯤ꯫ ꯆꯥꯛꯇꯣ ꯏꯃꯥ ꯑꯣꯏꯅ ꯑꯗꯨꯝ ꯊꯤꯔꯛꯂꯒꯦ꯫ ꯏꯆꯥ ꯅꯐꯤ ꯍꯣꯡꯗꯣꯛꯂꯣ, ꯑꯗꯨꯒ ꯆꯥꯛꯈꯨꯝꯗ ꯆꯪꯉꯛꯑꯣ꯫" ꯊꯥꯕꯂꯩ ꯆꯥꯛꯈꯨꯝꯗ ꯆꯥꯛ ꯊꯤꯕ ꯆꯪꯈ꯭ꯔꯦ꯫ ꯑꯌꯤꯡꯕꯤꯁꯨ ꯃꯐꯤ ꯍꯣꯡꯗꯣꯛꯂꯒ ꯆꯥꯛꯈꯨꯝꯗ ꯆꯪꯂꯛꯏ꯫ ꯃꯃꯥꯅ ꯆꯥꯛ ꯊꯤꯕ ꯂꯣꯏꯔꯗꯨꯅ ꯆꯥꯛ ꯆꯥꯅꯕ ꯏꯀꯣꯏ ꯀꯣꯏꯅ ꯐꯝꯂꯤ꯫ "ꯏꯆꯦ, ꯍꯥꯎꯕ ꯍꯥꯎꯇꯕ ꯏꯆꯤꯜ ꯏꯄ꯭ꯋꯥ, ꯏꯃꯥ, ꯑꯩꯈꯣꯏ ꯑꯍꯨꯝ ꯄꯨꯟꯅ ꯆꯥꯛꯁꯤ ꯆꯥꯃꯤꯟꯅꯔꯁꯤ꯫" ꯃꯃꯥ ꯃꯆꯥ ꯑꯍꯨꯝꯗꯨ ꯆꯥꯛ ꯆꯥꯃꯤꯟꯅꯔꯤ꯫ ꯑꯌꯤꯡꯕꯤ ꯃꯥꯗꯤ ꯃꯇꯝ ꯀꯨꯏꯔꯕꯒꯤ ꯇꯨꯡꯗ ꯃꯃꯥ ꯑꯃꯗꯤ ꯃꯧꯄꯥꯒ ꯄꯨꯟꯅ ꯆꯥꯛ ꯆꯥꯃꯤꯟꯅꯕ ꯐꯪꯖꯕꯗꯨꯗ ꯃꯕꯨꯛꯅꯤꯡ ꯅꯨꯡꯁꯤꯔꯗꯨꯅ ꯃꯃꯤꯠꯇꯒꯤ ꯃꯄꯤ ꯁꯤꯟꯊꯈꯤꯕ ꯈꯪꯍꯧꯗꯦ꯫ "ꯏꯃꯥꯒꯤ ꯑꯌꯤꯡꯕꯤ, ꯀꯔꯤꯒꯤꯅꯣ ꯏꯆꯥꯅ ꯑꯁꯨꯛ ꯅꯨꯡꯉꯥꯏꯔꯕ ꯅꯨꯃꯤꯠ ꯑꯁꯤꯗ ꯀꯞꯂꯤꯕꯗꯨꯕꯣ? ꯀꯞꯀꯅꯨ꯫ ꯅꯤꯡꯉꯣꯜꯅ ꯃꯄꯥꯝꯗ ꯂꯥꯛꯂꯒ ꯀꯞꯄꯁꯦ ꯇꯧꯍꯩꯗꯦ꯫" ꯊꯥꯕꯂꯩꯁꯨ ꯃꯆꯥꯗꯗꯤ ꯀꯞꯀꯅꯨ ꯍꯥꯏꯅ ꯍꯥꯏꯖꯔꯕꯁꯨ ꯃꯃꯤꯠꯇꯒꯤ ꯃꯄꯤꯗꯤ ꯁꯤꯟꯊꯔꯛꯂꯤ꯫ ꯃꯃꯥ ꯃꯆꯥ ꯑꯍꯨꯝꯗꯨ ꯆꯥꯛ ꯆꯥꯔꯤ ꯍꯥꯏꯕꯒꯤ ꯋꯥꯇꯅꯤ꯫ ꯃꯃꯤꯠꯇ ꯄꯤꯔꯥꯡ ꯏꯍꯧꯅꯅ ꯆꯥꯔꯤ꯫ ꯆꯥꯛ ꯆꯥꯅ ꯆꯥꯅ ꯄꯥꯔꯤꯗꯨ ꯃꯁꯤꯒꯤ ꯇꯥꯔꯛꯂꯤꯕ ꯃꯄꯤ ꯑꯗꯨꯕꯨ ꯇꯩꯊꯣꯛꯄꯤꯔꯤ꯫ "ꯏꯆꯦ, ꯀꯞꯀꯅꯨ꯫ ꯏꯆꯦꯅ ꯀꯞꯄꯗꯨ ꯎꯔꯒ ꯑꯩꯁꯨ ꯀꯞꯅꯤꯡꯏ꯫ ꯉꯁꯤꯒꯤ ꯑꯁꯨꯛ ꯅꯨꯡꯉꯥꯏꯔꯕ ꯅꯨꯃꯤꯠꯁꯤꯗ ꯏꯆꯦꯅ ꯀꯞꯀꯗꯕ ꯅꯠꯇꯦ, ꯅꯣꯛꯀꯗꯕꯅꯤ꯫" "ꯏꯆꯦꯒꯤ ꯄꯥꯔꯤ, ꯏꯆꯦ ꯀꯞꯂꯔꯣꯏ꯫ ꯏꯄꯥꯁꯨ ꯀꯞꯄ ꯌꯥꯗꯦ꯫" "ꯏꯆꯦꯅ ꯌꯥꯝꯅ ꯄꯥꯝꯖꯕ ꯁꯔꯦꯡ ꯊꯣꯡꯕꯁꯦ ꯈꯔ ꯌꯥꯝ ꯆꯥꯁꯤꯜꯂꯨ꯫" "ꯏꯄꯥꯅ ꯃꯁꯤ ꯑꯩꯒꯤꯗꯃꯛꯇ ꯊꯣꯡꯂꯤꯕ ꯁꯔꯦꯡꯁꯦ ꯏꯆꯦ ꯄꯨꯛ ꯊꯟꯅꯕ ꯆꯥꯒꯦ꯫ ꯀꯨꯏꯔꯦ ꯏꯃꯥꯅ ꯏꯆꯥꯕꯨ ꯆꯥꯛ ꯏꯟꯈꯤꯗꯕ, ꯑꯗꯨꯅ ꯉꯁꯤꯗꯤ ꯏꯃꯥꯅ ꯏꯆꯥꯕꯨ ꯆꯥꯛ ꯏꯟꯕꯤꯒꯦ꯫" ꯁꯤ ꯍꯥꯏꯗꯨꯅ ꯊꯥꯕꯂꯩꯅ ꯃꯆꯥꯅꯨꯄꯤ ꯑꯌꯤꯡꯕꯤꯗ ꯅꯨꯡꯁꯤꯅ ꯆꯥꯛ ꯏꯟꯕꯤꯔꯤ꯫ "ꯉꯁꯤ ꯏꯃꯥꯅ ꯏꯆꯥꯗ ꯏꯜꯂꯤꯕ ꯆꯥꯛꯁꯦ ꯆꯥꯔꯒ ꯏꯆꯥꯒꯤ ꯍꯛꯆꯥꯡꯗ ꯑꯅꯥ ꯑꯌꯦꯛ ꯑꯃꯠꯇ ꯆꯪꯕ ꯉꯝꯗꯕ ꯑꯣꯏꯔꯁꯅꯨ꯫" "ꯏꯃꯥꯁꯦ ꯃꯆꯥꯅꯨꯄꯥ ꯑꯩꯉꯣꯟꯗꯒꯤꯗꯤ ꯏꯆꯦꯅ ꯍꯦꯟꯅ ꯅꯨꯡꯁꯤꯔ ꯃꯥꯜꯂꯦ꯫ ꯏꯆꯦꯗꯨꯅ ꯆꯥꯛꯀ ꯏꯟꯕꯤꯔꯒ ꯑꯩꯉꯣꯟꯗꯅ ꯏꯟꯕꯤꯗꯦꯕ꯫" "ꯏꯃꯥꯒꯤ ꯃꯐꯝꯗ ꯏꯆꯥ ꯑꯅꯤꯃꯛ ꯂꯣꯏꯅ ꯆꯞ ꯃꯥꯟꯅꯅ ꯅꯨꯡꯁꯤ꯫ ꯑꯃꯅꯁꯨ ꯍꯦꯟꯗꯦ, ꯑꯃꯅꯁꯨ ꯇꯥꯗꯦ꯫ ꯏꯆꯥꯁꯨ ꯏꯃꯥꯅ ꯆꯥꯛ ꯏꯟꯕꯤꯒꯦꯁꯦ꯫" "ꯏꯜꯂꯣ ꯏꯃꯥ꯫" ꯑꯁꯤ ꯍꯥꯏꯗꯨꯅ ꯄꯥꯔꯤ ꯃꯌꯥꯗꯨ ꯂꯥꯎꯅ ꯀꯥꯊꯣꯛꯂꯒ ꯂꯩꯔꯤ꯫ ꯃꯃꯥ ꯊꯥꯕꯂꯩꯅ ꯃꯆꯥꯅꯨꯄꯥ ꯄꯥꯔꯤꯕꯨꯁꯨ ꯆꯥꯛ ꯏꯟꯕꯤꯔꯤ꯫ "ꯏꯆꯥꯁꯨ ꯏꯃꯥꯅ ꯉꯁꯤ ꯏꯜꯂꯤꯕ ꯆꯥꯛꯁꯤ ꯆꯥꯔꯒ ꯏꯆꯥꯒꯤ ꯍꯛꯆꯥꯡꯗ ꯑꯅꯥ ꯑꯌꯦꯛ ꯑꯃꯠꯇ ꯆꯪꯗꯕ ꯑꯣꯏꯔꯁꯅꯨ꯫" ꯑꯌꯤꯡꯕꯤꯅ, "ꯁꯦ, ꯏꯆꯦꯅ ꯑꯃꯨꯛ ꯏꯄꯥꯒꯤ ꯆꯥꯛ ꯏꯟꯕꯤꯒꯦ꯫" ꯁꯤ ꯍꯥꯏꯗꯨꯅ ꯑꯌꯤꯡꯕꯤꯅ ꯃꯧꯄꯥ ꯅꯨꯄꯥ ꯄꯥꯔꯤꯕꯨ ꯆꯥꯛ ꯏꯟꯕꯤꯔꯤ꯫ ꯃꯧꯄꯥ ꯄꯥꯔꯤꯅꯁꯨ ꯃꯆꯦ ꯑꯌꯤꯡꯕꯤꯕꯨ ꯆꯥꯛ ꯏꯟꯕꯤꯔꯤ꯫ ꯃꯆꯤꯟ ꯃꯧꯄꯥ ꯑꯅꯤꯒꯤ ꯅꯨꯡꯁꯤꯅꯖꯕ ꯃꯇꯧ ꯑꯗꯨ ꯎꯔꯒ ꯊꯥꯕꯂꯩ ꯃꯥꯒꯤ ꯂꯩꯈꯤꯗ꯭ꯔꯕ ꯃꯄꯨꯔꯣꯏꯕꯕꯨ ꯅꯤꯡꯁꯤꯡꯂꯛꯏ꯫ ꯃꯤꯀꯨꯞ ꯑꯗꯨꯗ ꯃꯄꯨꯔꯣꯏꯕꯕꯨꯁꯨ ꯍꯤꯡꯖꯔꯝꯂꯕꯗꯤ ꯍꯥꯏꯗꯨꯅ ꯈꯟꯖꯔꯤ꯫ "ꯉꯁꯤꯒꯤ ꯅꯨꯡꯉꯥꯏꯔꯕ ꯃꯤꯀꯨꯞ ꯑꯁꯤꯗ ꯅꯄꯥꯕꯨꯡ ꯑꯗꯨꯗꯒ ꯂꯩꯖꯔꯝꯂꯕꯗꯤ ꯀꯌꯥꯗ ꯅꯨꯡꯉꯥꯏꯔꯝꯒꯗꯕ꯫ ꯅꯆꯦ ꯅꯧꯄꯥ ꯑꯅꯤꯒꯤ ꯅꯨꯡꯁꯤꯅ ꯃꯇꯧꯁꯦ ꯅꯄꯥꯕꯨꯡ ꯑꯗꯨꯅ ꯎꯖꯔꯕꯗꯤ ꯃꯥꯁꯨ ꯌꯥꯝ ꯍꯔꯥꯎꯖꯔꯝꯒꯗꯕꯅꯤꯗꯣ꯫" ꯑꯁꯨꯝꯅ ꯆꯥꯛ ꯆꯥꯕ ꯇꯣꯛꯂ ꯃꯇꯨꯡ ꯃꯃꯥ ꯃꯆꯥ ꯑꯍꯨꯝꯗꯨ ꯌꯨꯝꯒꯤ ꯃꯥꯡꯒꯣꯜꯗꯨꯗ ꯐꯝꯂꯤ꯫ "ꯏꯃꯥꯒꯤ ꯏꯕꯦꯝꯃ, ꯏꯃꯥꯅ ꯏꯆꯥꯒꯤꯗꯃꯛꯇ ꯇꯝꯂꯤꯕ ꯈꯨꯗꯣꯜꯁꯦ ꯍꯔꯥꯎ ꯍꯔꯥꯎꯅ ꯂꯧꯁꯤꯜꯂꯨꯀꯣ꯫" "ꯏꯃꯥ, ꯅꯆꯥꯒꯤꯗꯃꯛꯇ ꯇꯝꯕꯤꯔꯤꯕ ꯈꯨꯗꯣꯜꯁꯦ ꯌꯥꯝꯅ ꯌꯥꯝꯃꯟꯈ꯭ꯔꯦ꯫ ꯏꯃꯥ, ꯅꯆꯥ ꯅꯨꯡꯉꯥꯏ ꯌꯥꯏꯐꯅ ꯄꯥꯟꯕ ꯑꯣꯏꯖꯒꯦꯀꯣ꯫" "ꯏꯆꯥꯅꯅꯦ, ꯅꯀꯣꯛ ꯐꯥꯎ ꯆꯤꯛꯇꯅ ꯅꯨꯡꯉꯥꯏ ꯌꯥꯏꯐꯅ ꯄꯥꯟꯕ ꯑꯣꯏꯌꯨ꯫ ꯏꯃꯥꯒꯤ ꯄꯥꯔꯤ, ꯅꯪꯁꯨ ꯅꯆꯦꯒꯤ ꯗꯈꯤꯅꯥ ꯇꯧꯅꯤꯗꯣ ꯇꯧꯔꯣꯗꯅ꯫" "ꯏꯆꯦ, ꯅꯧꯄꯥꯅ ꯄꯤꯖꯔꯤꯕ ꯈꯔꯁꯦ ꯏꯆꯦꯅ ꯂꯠꯅꯗꯅ ꯍꯔꯥꯎ ꯍꯔꯥꯎ ꯂꯧꯁꯤꯟꯕꯤꯌꯨꯀꯣ꯫" "ꯏꯄ꯭ꯋꯥꯅ ꯏꯆꯦꯒꯤꯗꯃꯛꯇ ꯇꯝꯂꯤꯕꯁꯦ ꯏꯆꯦꯒꯤ ꯏꯐꯝꯗꯗꯤ ꯃꯃꯜ ꯌꯥꯝꯅ ꯌꯥꯝꯈ꯭ꯔꯦ꯫" "ꯏꯆꯦꯒꯤꯗꯃꯛꯇ ꯃꯌꯥꯝ ꯑꯃ ꯍꯥꯞꯅꯤꯡꯉꯤ, ꯑꯗꯨꯕꯨ ꯅꯧꯄꯥꯅ ꯂꯥꯏꯔꯕ ꯑꯣꯏꯔꯨꯕꯅ ꯍꯦꯟꯅ ꯍꯥꯞꯄ ꯉꯝꯗ꯭ꯔꯦ꯫ ꯑꯗꯨ ꯏꯆꯦ, ꯃꯊꯪ ꯆꯍꯤꯗꯗꯤ ꯃꯁꯤꯗꯒꯤ ꯍꯦꯟꯅ ꯃꯌꯥꯝ ꯍꯥꯞꯄ ꯉꯝꯕ ꯑꯣꯏꯖꯒꯦꯀꯣ꯫ ꯏꯆꯦꯅ ꯃꯪꯒꯣꯜ ꯄꯤꯕꯤꯔꯝꯃꯨ꯫" "ꯏꯆꯦꯒꯤ ꯄꯥꯔꯤ, ꯃꯊꯪꯒꯤ ꯆꯍꯤꯗꯗꯤ ꯉꯁꯤ ꯏꯄ꯭ꯋꯥꯅ ꯍꯥꯞꯂꯤꯕꯁꯤꯗꯒꯤ ꯍꯦꯟꯅ ꯃꯌꯥꯝ ꯑꯃ ꯍꯥꯞꯄ ꯉꯝꯕ ꯑꯣꯏꯖꯔꯣ꯫" ꯑꯁꯨꯝꯅ ꯃꯃꯥ ꯃꯆꯥ ꯑꯍꯨꯝꯗꯨ ꯍꯔꯥꯎ ꯇꯌꯥꯝꯅ ꯉꯥꯏꯍꯥꯛ ꯂꯩꯃꯤꯟꯅꯔꯕ ꯃꯇꯨꯡ, ꯅꯨꯃꯤꯠ ꯈꯔ ꯂꯩꯊꯔꯛꯂ ꯃꯇꯝ ꯑꯗꯨꯗ ꯑꯌꯤꯡꯕꯤꯁꯨ ꯃꯃꯥꯒ ꯃꯧꯄ꯭ꯋꯥꯒꯅ ꯃꯥꯒꯤꯗꯃꯛꯇ ꯇꯝꯕꯤꯔꯤꯕ ꯈꯨꯗꯣꯜ ꯑꯗꯨ ꯄꯨꯗꯨꯅ ꯍꯔꯥꯎ ꯍꯔꯥꯎꯅ ꯑꯃꯨꯛ ꯍꯟꯈ꯭ꯔꯦ꯫ ꯃꯇꯝ ꯈꯔꯒꯤ ꯃꯇꯨꯡ ꯄꯥꯔꯤꯁꯨ ꯁꯦꯜ ꯂꯦꯞꯇꯅ ꯇꯥꯟꯕꯗꯒꯤ ꯇꯞꯅ ꯇꯞꯅ ꯁꯨꯝ ꯅꯨꯡꯉꯥꯏꯈꯠꯂꯛꯂꯝꯃꯤ꯫ ꯄꯥꯔꯤ ꯑꯃꯗꯤ ꯂꯦꯝꯕꯤ ꯑꯅꯤꯁꯨ ꯂꯨꯍꯣꯡꯂꯝꯃꯤ꯫ ꯑꯋꯥꯕꯇꯅ ꯃꯁꯔꯨꯛ ꯑꯣꯏꯖꯔꯛꯂꯕꯤ ꯃꯃꯥ ꯊꯥꯕꯂꯩꯕꯨꯁꯨ ꯃꯆꯥ ꯃꯃꯧ ꯑꯅꯤꯅ ꯅꯨꯡꯉꯥꯏꯅ ꯊꯝꯕꯤꯔꯝꯃꯤ꯫ ꯑꯁꯨꯝꯅ ꯋꯥꯔꯝꯕ ꯏꯃꯨꯡꯗꯨ ꯃꯃꯩ ꯊꯪꯗꯗꯤ ꯑꯋꯥꯠ ꯑꯄꯥ ꯂꯩꯇꯅ ꯅꯨꯡꯉꯥꯏ ꯌꯥꯏꯕꯤ ꯃꯔꯥꯡ ꯀꯥꯏꯅ ꯄꯥꯟꯈꯤ꯫